ꯏꯃꯦꯖ ꯇꯤꯚꯤ ꯃꯤꯠꯌꯦꯡ ꯇꯥꯕꯤꯔꯤꯕꯁꯤꯡꯕꯨ ꯅꯣꯡꯃꯥꯏꯊꯦꯝ ꯀꯥꯖꯜꯅ ꯈꯨꯔꯨꯝꯖꯔꯤ꯫ ꯑꯍꯥꯟꯕꯗ ꯃꯔꯨꯑꯣꯏꯕ ꯄꯥꯎ ꯄꯤꯖꯔꯤ꯫ ꯂꯨꯄꯥ ꯀ꯭ꯔꯣꯔ 300 ꯆꯪꯅ ꯄꯥꯏꯈꯠꯀꯗꯕ ꯑꯅꯧꯕ ꯁ꯭ꯀꯤꯝ 46 ꯉꯁꯤ ꯆꯤꯐ ꯃꯤꯅꯤꯁꯇꯔ ꯑꯦꯟ ꯕꯤꯔꯦꯟꯅ ꯂꯣꯟꯆ ꯇꯧꯈ꯭ꯔꯦ꯫ ꯀꯛꯆꯤꯡ ꯀꯩꯊꯦꯜꯗ ꯂꯂꯣꯟ ꯏꯇꯤꯛ ꯇꯧꯔꯤꯕꯁꯤꯡ ꯑꯃꯁꯨꯡ ꯀꯛꯆꯤꯡꯒꯤ ꯂꯅꯥꯏ ꯃꯤꯑꯣꯏꯁꯤꯡꯗ ꯄꯨꯕ ꯊꯥꯡꯕ ꯉꯝꯂꯣꯏꯗꯕ ꯗꯤꯃꯥꯟ ꯇꯧꯕꯤꯒꯅꯨ ꯍꯥꯏꯕꯒꯤ ꯋꯥꯀꯠ ꯃꯤꯐꯝ ꯐꯝꯈ꯭ꯔꯦ꯫ Stop Militarization and Ethnic Polarization in Manipur ꯍꯥꯏꯕ ꯍꯤꯔꯝꯗ ꯏꯐꯝꯒꯤ 15ꯔꯛꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯂꯣꯏꯅꯅ ꯁꯣꯁꯤꯌꯦꯜ ꯗꯤꯕ꯭ꯂꯞꯃꯦꯟ ꯑꯣꯔꯒꯅꯥꯏꯖꯦꯁꯟ ꯄꯂꯦꯜꯅ 20ꯁꯨꯕ KK Memorial First Division Football League 2024ꯒꯤ ꯋꯤꯅꯔ ꯑꯣꯏꯈ꯭ꯔꯦ꯫ ꯃꯈꯥ ꯇꯥꯕ ꯄꯥꯎ ꯄꯤꯖꯔꯤ꯫ ꯕꯦꯅꯤꯐꯤꯁꯔꯤꯁ ꯂꯥꯈ 4 ꯍꯦꯟꯕꯗ ꯂꯨꯄꯥ ꯀ꯭ꯔꯣꯔ 300 ꯆꯪꯅ ꯄꯥꯏꯈꯠꯀꯗꯕ ꯒꯚꯔꯟꯃꯦꯟꯠꯀꯤ ꯑꯅꯧꯕ ꯁ꯭ꯀꯤꯝ 46 ꯉꯁꯤ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯣꯟꯆ ꯇꯧꯈ꯭ꯔꯦ꯫ ꯄꯦꯂꯦꯁ ꯀꯝꯄꯥꯎꯟꯗ ꯂꯩꯕ ꯁꯤꯇꯤ ꯀꯟꯚꯦꯟꯁꯟ ꯁꯦꯟꯇꯔꯗ ꯄꯥꯡꯊꯣꯛꯈꯤꯕ ꯇꯣꯉꯥꯟ ꯇꯣꯉꯥꯟꯕ ꯁ꯭ꯀꯤꯝ ꯀꯌꯥ ꯂꯣꯟꯆ ꯇꯧꯕꯒꯤ ꯊꯧꯔꯝ ꯑꯗꯨꯗ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯌꯥꯎꯅ ꯃꯍꯥꯛꯀ ꯆꯠꯃꯤꯟꯅꯔꯤꯕ ꯀꯦꯕꯤꯅꯦꯠ ꯃꯤꯅꯤꯁꯇꯔ, MLAꯁꯤꯡ, ꯄꯨꯂꯤꯁꯀꯤ ꯃꯀꯣꯛ ꯊꯣꯡꯕ ꯑꯣꯐꯤꯁꯔꯁꯤꯡ ꯑꯃꯗꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯃꯔꯨꯑꯣꯏꯕ ꯃꯤꯑꯣꯏ ꯀꯌꯥꯁꯨ ꯊꯧꯔꯝ ꯑꯗꯨꯗ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ CM ꯕꯤꯔꯦꯟꯅ ꯍꯥꯏ, ꯃꯅꯤꯄꯨꯔꯗ NRC ꯆꯠꯅꯕ ꯄꯥꯝꯂꯤꯕ ꯄꯥꯔꯇꯤꯗ ꯃꯅꯤꯄꯨꯔꯒꯤ ꯃꯤꯌꯥꯝꯅ ꯚꯣꯠ ꯄꯤꯕꯤꯗ꯭ꯔꯦ, NRC ꯆꯠꯅꯍꯟꯕ ꯄꯥꯝꯗꯕ ꯄꯥꯔꯇꯤꯗ ꯃꯤꯌꯥꯝꯅ ꯚꯣꯠ ꯄꯤꯕꯤꯗꯨꯅ ꯁꯧꯒꯠꯂꯤ ꯑꯃꯗꯤ ꯏꯟꯗꯤꯌꯥ ꯂꯩꯉꯥꯛꯅ ꯃꯅꯤꯄꯨꯔꯕꯨ ꯀꯔꯤꯒꯨꯝꯕ ꯃꯈꯜ ꯑꯃꯠꯇꯗ ꯃꯅꯤꯄꯨꯔꯒꯤ ꯑꯄꯨꯟꯕꯒꯤ ꯁꯛꯇꯝ ꯀꯥꯏꯅꯕ ꯁꯤꯟꯕ ꯂꯩꯇꯦ, ꯁꯤꯟꯁꯨ ꯁꯤꯜꯂꯛꯂꯣꯏ꯫ ꯉꯁꯤ ꯄꯥꯡꯊꯣꯛꯂꯤꯕ ꯊꯧꯔꯝ ꯑꯁꯤ ꯊꯥ 5ꯒꯤ ꯃꯃꯥꯡꯗꯒꯤ ꯄꯥꯡꯊꯣꯛꯀꯦ ꯈꯟꯗꯨꯅ ꯂꯥꯛꯈꯤꯕꯅꯤ, ꯑꯗꯨꯕꯨ ꯃꯅꯤꯄꯨꯔꯗ ꯊꯣꯛꯂꯤꯕ ꯏꯁꯤꯡ ꯏꯆꯥꯎ ꯑꯃꯗꯤ ꯈꯪꯍꯧꯗꯅ ꯇꯥꯈꯤꯕ ꯂꯦꯟꯅ ꯃꯔꯝ ꯑꯣꯏꯗꯨꯅ ꯃꯤꯌꯥꯝ ꯑꯋꯥ ꯑꯅꯥ ꯈꯥꯡꯈꯤꯕ ꯑꯗꯨꯅ ꯃꯔꯝ ꯑꯣꯏꯗꯨꯅ ꯄꯥꯡꯊꯣꯛꯄ ꯉꯝꯈꯤꯗꯦ꯫ ꯃꯅꯤꯄꯨꯔꯗ ꯊꯣꯛꯂꯤꯕ ꯏꯁꯤꯡ ꯏꯆꯥꯎ ꯑꯁꯤ ꯀꯅꯥꯒꯨꯝꯕ ꯑꯃꯠꯇꯅ ꯊꯣꯛꯂꯛꯀꯅꯤ ꯈꯪꯗꯦ꯫ ꯃꯁꯤꯗ ꯅꯠꯇꯅ BJP ꯂꯩꯉꯥꯛꯅ ꯉꯁꯤ ꯐꯥꯎꯕꯗ ꯃꯤꯌꯥꯝꯒꯤ ꯌꯥꯏꯐꯅꯕꯇ ꯈꯟꯗꯨꯅ ꯂꯥꯛꯈꯤ ꯍꯥꯏꯕꯁꯤ ꯃꯤꯌꯥꯝꯅ ꯈꯪꯕꯤꯐꯝ ꯊꯣꯛꯏ꯫ ꯏꯝꯐꯥꯜꯗꯒꯤ ꯖꯤꯔꯤ ꯐꯥꯎꯕ ꯆꯠꯅꯔꯤꯕ ꯂꯝꯕꯤ ꯑꯁꯤꯗ RC ꯊꯣꯡ ꯑꯃꯠꯇ ꯊꯅꯝꯕ ꯊꯦꯡꯅꯈꯤꯗꯦ꯫ ꯑꯗꯨꯕꯨ ꯉꯁꯤꯗꯤ RC ꯊꯣꯡ ꯑꯍꯨꯝ ꯁꯥꯗꯨꯅ ꯃꯤꯌꯥꯝꯗ ꯈꯨꯠꯁꯤꯟꯅꯈ꯭ꯔꯦ꯫ ꯃꯁꯤꯗ ꯅꯠꯇꯅ ꯃꯅꯤꯄꯨꯔꯗ ꯏꯔꯥꯡ ꯂꯩꯔꯦ ꯍꯥꯏꯗꯨꯅ ꯑꯣꯄꯣꯖꯤꯁꯟꯗ ꯂꯩꯔꯤꯕꯁꯤꯡꯅ ꯃꯤꯌꯥꯝꯕꯨ ꯆꯔꯥꯡꯅꯍꯟꯕ ꯑꯁꯤꯗ ꯃꯤꯌꯥꯝꯁꯨ ꯃꯁꯤꯗ ꯌꯥꯎꯁꯤꯟꯅꯕ ꯍꯣꯠꯅꯔꯤ꯫ ꯅꯨꯃꯤꯗꯥꯡ ꯋꯥꯏꯔꯝ ꯍꯦꯛ ꯌꯧꯕꯒ ꯃꯩꯔꯥ ꯄꯥꯏꯕꯤ ꯀꯌꯥ ꯊꯣꯡꯒꯥꯟꯗ ꯊꯣꯛꯇꯨꯅ ꯃꯆꯥ ꯃꯁꯨ ꯉꯥꯛꯄꯒꯤ ꯆꯠꯅꯕꯤ ꯉꯁꯤꯗꯤ ꯂꯩꯇ꯭ꯔꯦ꯫ ꯃꯤꯌꯥꯝꯅ ꯑꯅꯥ ꯑꯌꯦꯛ ꯊꯣꯔꯛꯄ ꯃꯇꯝꯗ ꯂꯥꯌꯦꯡꯅꯕ ꯁꯦꯜ ꯂꯩꯇꯗꯨꯅ ꯋꯥꯅ ꯂꯩꯔꯝꯕ ꯑꯗꯨ ꯉꯁꯤꯗꯤ CMHT card ꯄꯤꯗꯨꯅ ꯃꯤꯌꯥꯝꯒꯤ ꯑꯋꯥꯕ ꯃꯇꯦꯡ ꯄꯥꯡꯗꯨꯅ ꯂꯥꯛꯂꯤ꯫ ꯃꯅꯤꯄꯨꯔ ꯇꯪꯗꯨ ꯂꯩꯇꯥꯕ ꯂꯝꯗꯝ ꯑꯃ ꯂꯥꯛꯅꯕ ꯍꯣꯠꯅꯕꯗ ꯊꯣꯛꯂꯤꯕ ꯏꯁꯨ ꯑꯗꯨ ꯃꯤꯌꯥꯝ ꯄꯨꯟꯅ ꯊꯦꯡꯅꯃꯤꯟꯅꯁꯤ꯫ ꯍꯧꯖꯤꯛ ꯑꯣꯏꯔꯤꯕ ꯐꯤꯕꯝ ꯑꯁꯤꯗ ꯄꯣꯂꯤꯇꯤꯛꯁ ꯁꯥꯟꯅꯕꯒꯤ ꯍꯩꯅꯕꯤ ꯊꯥꯗꯣꯛꯄꯤꯌꯨ ꯍꯥꯏꯅꯁꯨ ꯐꯣꯡꯗꯣꯛꯈꯤ꯫ ꯍꯧꯖꯤꯛ ꯋꯥꯔꯒ ꯂꯩꯔꯤꯕ ꯃꯌꯥꯝꯁꯦ ꯀꯔꯝꯍꯥꯏꯅ ꯇꯧꯕ, ꯀꯩꯗꯧꯕ, ꯃꯣꯏꯁꯤ ꯀꯔꯝꯍꯥꯏꯅ ꯇꯧꯅꯤ, ꯀꯔꯝꯍꯥꯏꯅ ꯍꯤꯡꯒꯅꯤ, ꯀꯃꯥꯏꯅ ꯂꯥꯏꯔꯤꯛ ꯇꯝꯅꯤ ꯀꯥꯏꯁꯦ ꯑꯩꯈꯣꯏ ꯃꯗꯨ ꯈꯟꯅꯔꯤ, ꯁꯤꯌꯥꯔ ꯇꯧꯅꯔꯤ꯫ ꯉꯁꯤ ꯐꯥꯎꯗ ꯀꯟꯇꯤꯅ꯭ꯌꯨꯁꯂꯤ ꯑꯩꯈꯣꯏ ꯃꯣꯅꯤꯇꯔ ꯇꯧꯔꯤ꯫ ꯍꯣꯏ, ꯅꯤꯡꯕ ꯊꯨꯡꯗꯕ ꯈꯣꯠꯇꯕ ꯈꯔ ꯌꯥꯎꯒꯅꯤ, ꯑꯗꯣ ꯍꯦꯛ ꯍꯦꯛ ꯆꯪꯉꯒ ꯔꯤꯂꯤꯐ ꯀꯦꯝꯞꯇ ꯆꯪꯉꯒ ꯄꯣꯂꯤꯇꯤꯛꯁ ꯇꯧꯕꯤꯕꯤ, ꯁꯔꯀꯥꯔꯗ ꯑꯗꯨ ꯆꯩ, ꯑꯗꯨ ꯍꯥꯏꯒꯅꯨ, ꯑꯗꯨ ꯇꯧꯅꯦꯅ ꯃꯣꯕꯥꯏꯜ ꯑꯃꯅꯤ ꯄꯨꯁꯜꯂꯒ ꯇꯧꯔꯒ ꯍꯦꯛ ꯉꯥꯡꯍꯟꯕꯤ꯫ ꯑꯩꯈꯣꯏꯁꯤꯗ ꯑꯗꯨꯝ ꯄ꯭ꯔꯣꯚꯣꯛ ꯇꯧꯍꯟꯕ ꯍꯥꯏꯇꯥꯔꯦ꯫ ꯁꯔꯀꯥꯔꯒꯤ ꯑꯁꯨꯛ ꯀꯟꯅ ꯇꯨꯝꯗ ꯆꯥꯗ ꯍꯣꯠꯅꯔꯤꯁꯦ ꯁꯥꯎꯍꯟꯕꯒꯨꯝꯕ, ꯅꯨꯡꯉꯥꯏꯍꯟꯗꯕ, ꯋꯥꯈꯜ ꯐꯤꯜ ꯇꯧꯍꯟꯕ꯫ ꯑꯗꯨꯅ ꯃꯁꯤꯒꯨꯝꯕꯁꯤ ꯇꯧꯗꯅꯕ ꯑꯩ ꯃꯌꯥꯝꯗꯁꯨ ꯍꯥꯏꯖꯔꯤ꯫ ꯑꯗꯨ ꯀꯛꯆꯤꯡ ꯀꯩꯊꯦꯜꯗ ꯗꯨꯀꯥꯟ ꯐꯝꯂꯤꯕꯁꯤꯡ, ꯂꯅꯥꯏ ꯂꯂꯣꯟ ꯏꯇꯤꯛ ꯇꯧꯔꯤꯕꯁꯤꯡ ꯑꯃꯗꯤ ꯀꯛꯆꯤꯡꯒꯤ ꯂꯅꯥꯏ ꯃꯤꯑꯣꯏ ꯀꯌꯥꯗ ꯄꯨꯕ ꯊꯥꯡꯕ ꯉꯝꯂꯣꯏꯗꯕ ꯗꯤꯃꯥꯟꯁꯤꯡ ꯇꯧꯕꯤꯒꯅꯨ ꯍꯥꯏꯅ ꯉꯁꯤ ꯀꯛꯆꯤꯡ ꯀꯩꯊꯦꯜ ꯑꯃꯗꯤ ꯗꯨꯀꯥꯟꯁꯤꯡ ꯊꯣꯡ ꯂꯣꯟꯗꯨꯅ ꯀꯛꯆꯤꯡꯒꯤ ꯃꯤꯌꯥꯝꯅ ꯀꯛꯆꯤꯡ ꯀꯩꯊꯦꯜꯗ ꯂꯩꯕ ꯅꯥꯎꯍꯜꯂꯥꯏ ꯂꯥꯏꯕꯨꯡ ꯃꯃꯥꯡꯗ ꯋꯥꯀꯠ ꯃꯤꯐꯝ ꯐꯝꯈ꯭ꯔꯦ꯫ ꯀꯛꯆꯤꯡꯗ ꯂꯩꯔꯤꯕ ꯀ꯭ꯂꯕ 19ꯒꯤ ꯑꯄꯨꯟꯕ ꯕꯣꯗꯤ ꯑꯃ ꯑꯣꯏꯔꯤꯕ All Kakching Clubs Coordinating Committeeꯅ ꯁꯤꯟꯗꯨꯅ ꯁꯤꯅꯤꯌꯔ ꯁꯤꯇꯤꯖꯦꯟꯁ ꯐꯣꯔꯝ ꯀꯛꯆꯤꯡ, ꯀꯛꯆꯤꯡ ꯑꯄꯨꯟꯕ ꯅꯨꯄꯤ ꯂꯨꯞ, ꯀꯛꯆꯤꯡ ꯀꯩꯊꯦꯜ ꯑꯄꯨꯟꯕ ꯅꯨꯄꯤ ꯂꯨꯞ ꯑꯃꯗꯤ ꯀꯛꯆꯤꯡ ꯕꯖꯥꯔ ꯕꯤꯖꯤꯅꯦꯁ ꯋꯦꯜꯐꯤꯌꯔ ꯑꯦꯁꯣꯁꯤꯌꯦꯁꯟꯒ ꯈꯨꯠꯁꯝꯅꯗꯨꯅ ꯆꯠꯊꯈꯤꯕ ꯉꯁꯤꯒꯤ ꯋꯥꯀꯠ ꯃꯤꯐꯝ ꯑꯗꯨꯗ ꯁꯔꯨꯛ ꯌꯥꯈꯤꯕ ꯇꯣꯉꯥꯟ ꯇꯣꯉꯥꯟꯕ ꯀꯛꯆꯤꯡꯒꯤ CSOꯁꯤꯡꯒꯤ ꯂꯨꯆꯤꯡꯕ ꯋꯥꯉꯥꯡꯂꯣꯏꯁꯤꯡꯅ ꯐꯣꯡꯗꯣꯛꯅꯈꯤꯕꯗ, ꯃꯃꯥꯡ ꯆꯍꯤꯒꯤ ꯃꯦ 3ꯗꯒꯤ ꯍꯧꯗꯨꯅ ꯉꯁꯤ ꯐꯥꯎꯕ ꯂꯦꯞꯇꯅ ꯆꯠꯊꯔꯛꯂꯤꯕ ꯃꯅꯤꯄꯨꯔꯒꯤ ꯂꯥꯟ ꯑꯁꯤꯗ ꯀꯛꯆꯤꯡꯒꯤ ꯃꯤꯌꯥꯝꯅ ꯍꯛꯊꯦꯡꯅꯅ ꯑꯃꯗꯤ ꯅꯥꯀꯣꯏꯅꯅ ꯉꯁꯤ ꯐꯥꯎꯕ ꯍꯤꯔꯝ ꯀꯌꯥꯗ ꯁꯔꯨꯛ ꯌꯥꯗꯨꯅ ꯂꯥꯛꯂꯤ꯫ ꯃꯁꯤꯗꯁꯨ ꯅꯠꯇꯅ ꯆꯤꯡꯈꯣꯡ ꯆꯤꯡꯌꯥꯗ ꯈꯨꯜ ꯉꯥꯛꯂꯤꯕꯁꯤꯡꯒꯤꯗꯃꯛ ꯀꯛꯆꯤꯡꯒꯤ ꯌꯨꯝꯊꯣꯡ ꯈꯨꯗꯤꯡꯗꯒꯤ ꯑꯃꯗꯤ ꯗꯨꯀꯥꯟꯁꯤꯡꯗꯒꯤ ꯄꯩꯁꯥ ꯈꯥꯏꯅꯗꯨꯅ ꯁꯦꯜꯒꯤ ꯑꯃꯗꯤ ꯆꯥꯅ ꯊꯛꯅꯕꯒꯤ ꯃꯇꯝ ꯃꯇꯝꯒꯤ ꯃꯇꯦꯡ ꯄꯥꯡꯗꯨꯅꯁꯨ ꯂꯥꯛꯂꯤ꯫ ꯃꯁꯤꯒꯤ ꯃꯊꯛꯇ ꯂꯥꯟ ꯍꯦꯛ ꯍꯧꯔꯛꯄꯗꯒꯤ ꯉꯁꯤ ꯐꯥꯎꯕ ꯂꯥꯟꯖꯦꯜꯂꯛꯄꯁꯤꯡꯒꯤ ꯔꯤꯂꯤꯐ ꯀꯦꯝꯞ ꯇꯔꯨꯛ ꯍꯥꯡꯗꯨꯅ ꯆꯪꯖꯐꯝ ꯄꯤꯔꯤ꯫ ꯍꯥꯏꯔꯤꯕ ꯔꯤꯂꯤꯐ ꯀꯦꯝꯞꯁꯤꯡ ꯑꯁꯤꯗ ꯂꯩꯔꯤꯕ ꯏꯟꯃꯦꯠꯁꯤꯡꯒꯤꯗꯃꯛ ꯂꯩꯉꯥꯛꯅ ꯄꯤꯔꯛꯂꯤꯕ ꯁꯦꯟꯐꯝꯗꯤ ꯈꯔ ꯈꯛꯇꯃꯛꯅꯤ꯫ ꯑꯌꯥꯝꯕꯅ ꯀꯛꯆꯤꯡꯒꯤ ꯃꯤꯌꯥꯝꯅ ꯑꯉꯝ ꯑꯉꯝꯕ ꯃꯇꯦꯡ ꯄꯤꯅꯗꯨꯅ ꯂꯥꯛꯂꯤꯕꯅꯤ꯫ ꯇꯉꯥꯏꯐꯗꯕ ꯂꯩꯔꯒꯁꯨ ꯃꯤꯌꯥꯝꯗꯒꯤ ꯗꯤꯃꯥꯟ ꯇꯧꯕꯒꯤ ꯃꯍꯨꯠꯇ ꯗꯣꯅꯦꯁꯟ ꯑꯣꯏꯅ ꯂꯧꯕꯤꯌꯨ ꯍꯥꯏꯕ ꯋꯥꯐꯝꯁꯤꯡ ꯐꯣꯡꯗꯣꯛꯅꯈꯤ꯫ ꯋꯥꯀꯠ ꯃꯤꯐꯝ ꯑꯗꯨꯒ ꯃꯔꯤ ꯂꯩꯅꯅ ꯑꯣꯜ ꯀꯛꯆꯤꯡ ꯀ꯭ꯂꯕꯁ ꯀꯣꯑꯣꯔꯗꯤꯅꯦꯇꯤꯡ ꯀꯃꯤꯇꯤꯒꯤ ꯄ꯭ꯔꯁꯤꯗꯦꯟꯠ KSH ꯙꯔꯃꯗꯥꯁꯅ ꯐꯣꯡꯗꯣꯔꯛꯄꯗ, ꯍꯦꯛ ꯍꯧꯕꯗꯒꯤ ꯌꯥꯎꯗꯨꯅ ꯉꯁꯤ ꯐꯥꯎꯕ ꯂꯥꯛꯂꯤꯕꯅꯤ꯫ ꯅꯣꯡꯃꯩ ꯄꯥꯏꯕ ꯈꯛꯇꯅ ꯂꯥꯟ ꯊꯦꯡꯅꯔꯒ ꯂꯥꯟ ꯉꯝꯒꯗꯕ ꯅꯠꯇꯦ, ꯅꯣꯡꯃꯩ ꯄꯥꯏꯗꯕ ꯃꯤꯌꯥꯝꯁꯨ ꯌꯥꯎꯔꯒ ꯂꯥꯟ ꯊꯦꯡꯅꯒꯗꯕꯅꯤ꯫ ꯃꯔꯝ ꯑꯁꯤꯅ ꯅꯣꯡꯃꯩ ꯄꯥꯏꯔꯤꯕꯁꯤꯡꯅ ꯅꯣꯡꯃꯩ ꯄꯥꯏꯗꯕ ꯂꯥꯟꯁꯨ ꯌꯥꯎꯔꯤꯕ ꯃꯤꯌꯥꯝꯗ ꯑꯃꯨꯛ ꯑꯣꯟꯁꯤꯜꯂꯛꯂꯒꯗꯤ ꯑꯩꯈꯣꯏꯅ ꯊꯦꯡꯅꯔꯤꯕ ꯂꯥꯟ ꯑꯁꯤ ꯃꯥꯡꯂꯣꯝꯗ ꯆꯪꯁꯤꯟꯕꯒꯤ ꯃꯍꯨꯠꯇ ꯃꯅꯤꯡꯂꯣꯝꯗ ꯍꯜꯂꯛꯂꯅꯤ꯫ ꯃꯔꯝ ꯑꯗꯨꯅ ꯂꯨꯞ ꯈꯨꯗꯤꯡꯃꯛꯅ ꯄꯨꯕ ꯊꯥꯡꯕ ꯉꯝꯂꯣꯏꯗꯧꯕ ꯁꯦꯜꯒꯤ ꯗꯤꯃꯥꯟ ꯃꯈꯜ ꯑꯃꯠꯇ ꯇꯧꯕꯤꯒꯅꯨ ꯐꯣꯡꯗꯣꯛꯈꯤ꯫ ꯑꯣꯜ ꯀꯛꯆꯤꯡ ꯀ꯭ꯂꯕꯁ ꯀꯣꯑꯣꯔꯗꯤꯅꯦꯇꯤꯡ ꯀꯃꯤꯇꯤꯒꯤ ꯁꯦꯀ꯭ꯔꯦꯇꯔꯤ ꯃꯅꯤ ꯌꯥꯏꯃꯅꯁꯨ ꯋꯥꯐꯝ ꯀꯌꯥ ꯐꯣꯡꯗꯣꯛꯈꯤ꯫ ꯃꯌꯥꯝꯒꯤ ꯃꯇꯦꯡ ꯗꯔꯀꯥꯔ ꯂꯩꯔꯛꯄ ꯃꯇꯝꯗ ꯑꯩꯈꯣꯏ ꯁꯣꯏꯗꯅ ꯃꯌꯥꯝꯗꯒꯤ ꯑꯉꯝꯕ ꯃꯇꯦꯡ ꯂꯧꯔꯒ ꯁꯣꯏꯗꯅ ꯑꯗꯣꯝ ꯑꯗꯣꯝꯒꯤ ꯃꯇꯦꯡ ꯄꯥꯡꯖꯒꯦ꯫ ꯇꯧꯕꯇꯕꯨ ꯄ꯭ꯔꯖꯥꯁꯤꯡꯒꯤ ꯁꯄꯣꯔꯠ ꯂꯧꯕꯤꯔꯒ ꯑꯩꯈꯣꯏ ꯃꯌꯥꯝꯁꯤ ꯄꯨꯟꯅ ꯊꯦꯡꯅꯔꯒ ꯑꯁꯤꯒꯨꯝꯂꯕ ꯃꯅꯤꯄꯨꯔꯒꯤ ꯂꯥꯟ ꯑꯁꯤ ꯉꯝꯅꯕ ꯑꯩꯈꯣꯏ ꯍꯣꯠꯅꯃꯤꯟꯅꯁꯤ꯫ ꯃꯌꯥꯝ ꯄꯨꯝꯅꯃꯛꯅ ꯃꯁꯤ ꯋꯥꯈꯜ ꯇꯥꯃꯤꯟꯅꯔꯒ ꯑꯩꯈꯣꯏ ꯄ꯭ꯔꯖꯥꯁꯤꯡꯒ ꯑꯩꯈꯣꯏ ꯁꯄꯣꯔꯠ ꯇꯧꯗꯨꯅ ꯅꯨꯡꯁꯤꯅ ꯂꯩꯃꯤꯟꯅꯕꯒꯤꯗꯃꯛꯇ ꯁꯤꯟꯕꯤꯌꯨ ꯍꯥꯏꯗꯨꯅ ꯑꯩꯈꯣꯏ ꯑꯣꯜ ꯀꯛꯆꯤꯡ ꯀ꯭ꯂꯕ ꯃꯥꯏꯀꯩꯗꯒꯤ, ꯀꯣꯑꯣꯔꯗꯤꯅꯦꯇꯤꯡ ꯀꯃꯤꯇꯤ ꯃꯥꯏꯀꯩꯗꯒꯤ ꯂꯨꯞꯁꯤꯡꯒꯤ ꯏꯆꯤꯟ ꯏꯅꯥꯎꯁꯤꯡ ꯃꯥꯏꯀꯩꯗ ꯑꯁꯤꯒꯨꯝꯂꯕ ꯑꯄꯤꯜ ꯑꯁꯤ ꯊꯝꯖꯔꯤ꯫ ꯂꯣꯟꯅ ꯊꯤꯡꯈ꯭ꯔꯕ ꯂꯥꯜꯍꯧꯂꯨꯞ ꯄ꯭ꯔꯤꯄꯥꯛ ꯄ꯭ꯔꯣꯒꯤ ꯃꯤꯡ ꯁꯤꯖꯤꯟꯅꯗꯨꯅ ꯃꯤꯌꯥꯝꯗꯒꯤ ꯁꯦꯜ ꯈꯥꯏꯔꯝꯕ ꯃꯤꯑꯣꯏ ꯑꯃ ꯂꯨꯞ ꯑꯁꯤꯅ ꯐꯥꯗꯨꯅ ꯋꯥꯈꯜ ꯇꯥꯍꯜꯂꯕ ꯃꯇꯨꯡ ꯉꯁꯤ ꯏꯃꯨꯡ ꯃꯅꯨꯡꯗ ꯈꯨꯠꯁꯤꯟꯅꯈ꯭ꯔꯦ꯫ ꯄ꯭ꯔꯤꯄꯥꯛ ꯄ꯭ꯔꯣꯒꯤ ꯃꯤꯡ ꯁꯤꯖꯤꯟꯅꯗꯨꯅ ꯃꯤꯌꯥꯝꯗꯒꯤ ꯁꯦꯜ ꯈꯥꯏꯔꯝꯕ ꯃꯤꯑꯣꯏ ꯑꯗꯨꯒꯤ ꯃꯃꯤꯡ ꯈꯔꯤꯕꯝ ꯅꯤꯃꯥꯏ, ꯆꯍꯤ 40, ꯑꯄꯣꯛꯄ KS ꯏꯔꯥꯕꯣꯠ ꯃꯨꯇꯨꯝ, ꯐꯤꯕꯧ ꯃꯌꯥꯏ ꯂꯩꯀꯥꯏꯗꯒꯤꯅꯤ ꯍꯥꯏꯔꯤ꯫ ꯄꯥꯔꯇꯤꯒꯤ ꯃꯤꯡ ꯁꯤꯖꯤꯟꯅꯗꯨꯅ ꯁꯦꯜ ꯈꯥꯏꯔꯝꯕꯒꯤ ꯐꯥꯔꯕ ꯃꯤꯁꯛ ꯑꯗꯨ ꯉꯁꯤ ꯕꯤꯁꯅꯨꯄꯨꯔ ꯗꯤꯁꯇ꯭ꯔꯤꯛꯀꯤ ꯃꯐꯝ ꯑꯃꯗ ꯄꯥꯎꯃꯤꯁꯤꯡꯒꯤ ꯃꯃꯥꯡꯗ ꯄꯨꯊꯣꯛꯂꯕ ꯃꯇꯨꯡ ꯄꯥꯔꯇꯤ ꯑꯁꯤꯒꯤ ꯃꯆꯤꯟ ꯆꯠꯄ ꯃꯤꯑꯣꯏ ꯑꯃꯅ ꯍꯥꯏ, ꯂꯝꯗꯝ ꯑꯁꯤꯗ ꯍꯧꯖꯤꯛ ꯊꯣꯛꯂꯤꯕ ꯏꯔꯥꯡ ꯑꯁꯤꯅ ꯂꯝꯗꯝ ꯑꯁꯤꯒꯤ ꯃꯤꯌꯥꯝ ꯑꯋꯥ ꯆꯩꯊꯦꯡ ꯃꯥꯌꯣꯛꯅꯔꯤꯉꯩ ꯑꯁꯤ ꯌꯦꯡꯂꯒ ꯄ꯭ꯔꯤꯄꯥꯛ ꯄ꯭ꯔꯣꯅ ꯁꯦꯟꯈꯥꯏ ꯊꯨꯝꯈꯥꯏꯒꯤ ꯊꯕꯛ ꯄꯨꯝꯕ ꯂꯦꯞꯂꯒꯅꯤ ꯍꯥꯏꯅ ꯂꯥꯎꯊꯣꯛꯈ꯭ꯔꯕꯁꯨ, ꯅꯥꯔꯣꯟꯗ ꯄꯥꯔꯇꯤꯒꯤ ꯃꯤꯡ ꯁꯤꯖꯤꯟꯅꯗꯨꯅ ꯄꯩꯁꯥ ꯈꯥꯏꯔꯝꯕ ꯑꯁꯤ ꯂꯥꯏꯕꯛ ꯊꯤꯕꯅꯤ꯫ ꯑꯁꯨꯝꯅ ꯄꯥꯔꯇꯤꯒꯤ ꯑꯀꯟꯕ ꯐꯤꯔꯦꯞ ꯑꯃ ꯂꯩꯔꯤꯉꯩ ꯆꯩꯔꯛ ꯑꯁꯤꯗ ꯈꯔꯤꯕꯝ ꯅꯤꯃꯥꯏ ꯍꯥꯏꯔꯤꯕ ꯃꯤꯁꯛ ꯑꯁꯤꯅ ꯌꯨꯝ ꯑꯃꯗꯒꯤ ꯂꯨꯄꯥ ꯂꯥꯈ 3ꯒꯤ ꯗꯤꯃꯥꯟ ꯇꯧꯔꯝꯕꯗꯒꯤ ꯄꯥꯔꯇꯤꯅ ꯈꯪꯂꯛꯈꯤꯕꯅꯤ꯫ ꯃꯁꯤꯗꯒꯤ ꯃꯤꯁꯛ ꯑꯁꯤ ꯄꯥꯔꯇꯤꯅ ꯀꯧꯗꯨꯅ ꯋꯥꯔꯤ ꯁꯥꯟꯅꯕꯗ ꯃꯍꯥꯛꯅ ꯍꯥꯏꯗꯣꯔꯛꯄꯒꯤ ꯃꯇꯨꯡ ꯏꯟꯅ ꯃꯍꯥꯛꯅ ꯂꯛꯁꯃꯤ ꯕꯖꯥꯔꯒꯤ ꯗꯨꯀꯥꯟ 69ꯗꯒꯤ ꯁꯦꯜ ꯑꯣꯏꯅ ꯂꯨꯄꯥ 60,500ꯁꯨ ꯄꯥꯔꯇꯤꯒꯤ ꯃꯤꯡ ꯁꯤꯖꯤꯟꯅꯗꯨꯅ ꯈꯣꯝꯒꯠꯈꯤ ꯍꯥꯏꯕ ꯈꯪꯕ ꯉꯝꯈꯤ꯫ ꯄꯥꯔꯇꯤꯒꯤ ꯃꯤꯡ ꯁꯤꯖꯤꯟꯅꯗꯨꯅ ꯃꯤꯌꯥꯝꯗꯒꯤ ꯂꯥꯟꯅ ꯁꯦꯜ ꯈꯥꯏꯔꯝꯕꯗꯒꯤ ꯐꯥꯔꯕ ꯃꯤꯑꯣꯏ ꯑꯁꯤ ꯑꯍꯥꯟꯕꯒꯤ ꯑꯣꯏꯅ ꯄꯥꯔꯇꯤꯒ ꯋꯥꯈꯜ ꯇꯥꯃꯤꯟꯅꯔꯒ ꯃꯇꯨꯡꯗ ꯇꯧꯗꯅꯕ ꯑꯀꯟꯕ ꯋꯥꯔꯅꯤꯡ ꯄꯤꯔꯕ ꯃꯇꯨꯡ ꯂꯩꯀꯥꯏꯒꯤ ꯃꯤꯑꯣꯏ ꯑꯃꯗꯤ ꯏꯃꯨꯡ ꯃꯅꯨꯡꯗ ꯈꯨꯠꯁꯤꯟꯅꯈ꯭ꯔꯒꯅꯤ꯫ ꯀꯔꯤꯒꯨꯝꯕ ꯃꯍꯥꯛꯅ ꯃꯈꯥ ꯇꯥꯅ ꯑꯁꯤꯒꯨꯝꯕ ꯑꯔꯥꯟꯕ ꯊꯕꯛ ꯑꯁꯤ ꯑꯃꯨꯛ ꯍꯟꯅ ꯇꯧꯔꯛꯂꯕꯗꯤ ꯄꯥꯔꯇꯤꯅ ꯉꯥꯛꯄꯤꯕ ꯉꯝꯂꯣꯏ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯀꯛꯆꯤꯡ ꯗꯤꯁꯇ꯭ꯔꯤꯛꯀꯤ ꯋꯥꯏꯈꯣꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯂꯥꯏꯃꯅꯥꯏ ꯃꯈꯥ ꯂꯩꯀꯥꯏꯗꯒꯤ ꯁꯒꯣꯜꯁꯦꯝ ꯕꯤꯀ꯭ꯔꯝ ꯑꯦꯂꯥꯏꯁ ꯄꯥꯛꯄ ꯁꯤꯡ, ꯆꯍꯤ 42, ꯑꯄꯣꯛꯄ ꯂꯩꯈꯤꯗ꯭ꯔꯕ ꯃꯍꯤꯟꯗ꯭ꯔꯣꯒꯤ ꯌꯨꯝꯗ ꯁꯛꯈꯪꯗꯕꯁꯤꯡꯅ ꯉꯔꯥꯡ ꯅꯣꯡꯌꯥꯏ ꯃꯇꯨꯡ ꯄꯨꯡ 12:30ꯔꯣꯝ ꯇꯥꯕꯗ ꯅꯣꯡꯃꯩ ꯀꯥꯞꯁꯤꯜꯂꯝꯂꯦ꯫ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯉꯁꯤ ꯃꯤꯌꯥꯝꯅ ꯋꯥꯀꯠ ꯃꯤꯐꯝ ꯐꯝꯈ꯭ꯔꯦ꯫ ꯅꯣꯡꯃꯩ ꯀꯥꯞꯁꯤꯜꯂꯝꯂꯤꯕ ꯌꯨꯝꯕꯨ ꯁꯒꯣꯜꯁꯦꯝ ꯕꯤꯀ꯭ꯔꯝ ꯑꯦꯂꯥꯏꯁ ꯄꯥꯛꯄꯅ ꯐꯣꯡꯗꯣꯔꯛꯄꯗ, ꯃꯍꯥꯛ ꯂꯥꯡꯃꯩꯗꯣꯡ ꯀꯩꯊꯦꯜꯗ ꯗꯨꯀꯥꯟ ꯑꯃ ꯐꯝꯗꯨꯅ ꯍꯥꯔ ꯌꯣꯟꯗꯨꯅ ꯂꯩꯖꯕꯅꯤ꯫ ꯃꯍꯥꯛꯀꯤ ꯃꯌꯨꯝꯗ ꯑꯊꯦꯡꯕꯗ ꯅꯣꯡꯃꯩ ꯔꯥꯎꯟ ꯑꯅꯤ ꯀꯥꯞꯁꯤꯟꯕꯤꯔꯝꯕ ꯑꯁꯤ ꯀꯔꯤ ꯅꯨꯡꯉꯥꯏꯇꯕ ꯂꯩꯕꯒꯤꯅꯣ ꯍꯥꯏꯅ ꯍꯪꯂꯗꯨꯅ ꯌꯨꯝꯒꯤ ꯑꯉꯥꯡꯁꯤꯡꯁꯨ ꯄꯥꯈꯠꯅꯗꯨꯅ ꯂꯩꯅꯔꯦ ꯍꯥꯏꯈꯤ꯫ ꯊꯧꯗꯣꯛ ꯑꯁꯤꯒ ꯃꯔꯤ ꯂꯩꯅꯅ ꯉꯁꯤ ꯑꯌꯨꯛ ꯂꯥꯏꯃꯅꯥꯏ ꯑꯃꯁꯨꯡ ꯂꯥꯡꯃꯩꯗꯣꯡ ꯀꯩꯊꯦꯜꯗ ꯃꯤꯌꯥꯝꯅ ꯋꯥꯀꯠ ꯃꯤꯐꯝ ꯐꯝꯗꯨꯅ ꯌꯥꯅꯤꯡꯗꯕ ꯐꯣꯡꯗꯣꯛꯈ꯭ꯔꯦ꯫ ꯋꯥꯀꯠ ꯃꯤꯐꯝ ꯑꯗꯨꯗ ꯃꯇꯦꯡꯁꯨ ꯄꯤꯒꯦ, ꯑꯩꯈꯣꯏꯁꯨ ꯍꯤꯡꯍꯜꯂꯨ, ꯌꯨꯝꯂꯛꯇ ꯅꯣꯡꯃꯩ ꯀꯥꯞꯁꯤꯟꯕ ꯌꯥꯅꯤꯡꯗꯦ ꯑꯃꯗꯤ ꯁꯦꯜꯒꯤ ꯀꯥ ꯍꯦꯟꯕ ꯗꯤꯃꯥꯟꯗ ꯑꯩꯈꯣꯏ ꯈꯥꯡꯕ ꯉꯝꯗ꯭ꯔꯦ ꯍꯥꯏꯅ ꯊꯥꯕ ꯄ꯭ꯂꯦꯀꯥꯔꯗꯁꯤꯡꯁꯨ ꯁꯤꯖꯤꯟꯅꯈꯤ꯫ ꯋꯥꯀꯠ ꯃꯤꯐꯝ ꯑꯗꯨꯗ ꯁꯔꯨꯛ ꯌꯥꯈꯤꯕꯤ ꯃꯩꯔꯥ ꯄꯥꯏꯕꯤ ꯑꯃꯅ ꯍꯥꯏꯈꯤꯕꯗ, ꯃꯅꯤꯄꯨꯔꯗ ꯑꯁꯨꯛ ꯌꯥꯝꯅ ꯂꯨꯔꯕ ꯏꯔꯥꯡ ꯃꯔꯛ ꯑꯁꯤꯗ ꯃꯤꯄꯨꯝ ꯈꯨꯗꯤꯡꯃꯛ ꯇꯨꯝꯐꯝ ꯆꯥꯐꯝ ꯈꯪꯗꯅ ꯂꯩꯔꯤꯉꯩ ꯆꯩꯔꯛ ꯑꯁꯤꯗ ꯉꯔꯥꯡ ꯑꯃꯝꯕ ꯑꯍꯤꯡꯒꯤ ꯃꯇꯝꯗ ꯌꯨꯝꯂꯛꯇ ꯅꯣꯡꯃꯩ ꯀꯥꯞꯁꯤꯜꯂꯝꯕ ꯑꯁꯤ ꯊꯃꯣꯏ ꯁꯣꯛꯅ ꯌꯥꯅꯤꯡꯗꯦ꯫ ꯃꯇꯨꯡꯗ ꯃꯈꯥ ꯇꯥꯅ ꯇꯧꯕꯤꯒꯅꯨ꯫ ꯉꯁꯤ ꯐꯥꯎꯕꯗ ꯃꯤꯌꯥꯝ ꯑꯁꯤꯅ ꯂꯥꯟ ꯑꯁꯤꯗ ꯃꯇꯦꯡ ꯄꯥꯡꯅꯗꯨꯅ ꯂꯥꯛꯂꯤꯕꯅꯤ꯫ ꯉꯔꯥꯡꯒꯤ ꯊꯧꯗꯣꯛ ꯑꯁꯤꯁꯨ ꯀꯔꯤ ꯑꯄꯦꯟ ꯄꯦꯟꯗ ꯂꯩꯕꯒꯤꯅꯣ ꯍꯥꯏꯅ ꯍꯪꯂꯗꯨꯅ ꯃꯇꯨꯡꯗ ꯑꯁꯤꯒꯨꯝꯕ ꯊꯧꯗꯣꯛ ꯑꯁꯤ ꯑꯃꯨꯛ ꯍꯟꯅ ꯊꯣꯛꯍꯟꯕꯤꯒꯅꯨ ꯍꯥꯏꯈꯤ꯫ ꯊꯧꯗꯣꯛ ꯑꯁꯤꯒꯤ ꯃꯇꯥꯡꯗ ꯋꯥꯏꯈꯣꯡ ꯄꯨꯂꯤꯁꯀꯤ ꯇꯤꯝ ꯑꯃ ꯂꯥꯛꯇꯨꯅ ꯌꯦꯡꯁꯤꯟꯈꯤꯕꯒ ꯂꯣꯏꯅꯅ ꯀꯦꯁ ꯑꯃꯁꯨ ꯂꯧꯈꯠꯇꯨꯅ ꯍꯤꯔꯝ ꯑꯁꯤꯒꯤ ꯃꯇꯥꯡꯗ ꯊꯤꯖꯤꯟꯕ ꯍꯧꯈ꯭ꯔꯦ ꯍꯥꯏꯔꯤ꯫ ꯀꯛꯆꯤꯡ ꯗꯤꯁꯇ꯭ꯔꯤꯛꯀꯤ ꯃꯅꯨꯡ ꯆꯟꯕ ꯋꯥꯉꯨ ꯇꯦꯔꯥ ꯂꯝꯂꯝ ꯂꯧꯀꯣꯟꯗ ꯑꯅꯤꯔꯛ ꯆꯥꯕꯤ ꯂꯧꯔꯣꯛ ꯗꯕꯜ ꯀ꯭ꯔꯣꯄꯤꯡ ꯇꯧꯕꯗ ꯅꯣꯡꯒꯤ ꯏꯁꯤꯡꯅ ꯆꯥꯎꯈꯠꯂꯛꯇꯨꯅ ꯂꯧꯀꯣꯜ ꯑꯗꯨꯒꯤ ꯂꯧꯐꯝ ꯀꯌꯥ ꯏꯁꯤꯡꯅ ꯊꯨꯝꯖꯤꯟꯈ꯭ꯔꯦ ꯍꯥꯏꯔꯤ꯫ ꯂꯧꯐꯝꯁꯤꯡ ꯑꯗꯨꯗ ꯐꯧ ꯁꯥꯠꯂꯛꯂꯒ ꯃꯨꯟꯗ꯭ꯔꯤꯉꯩ ꯂꯣꯛꯄ ꯌꯥꯗ꯭ꯔꯤꯉꯩꯗ ꯏꯁꯤꯡ ꯆꯥꯎꯁꯤꯜꯂꯛꯄꯗꯒꯤ ꯏꯁꯤꯡ ꯊꯨꯝꯖꯤꯜꯂꯕ ꯂꯧꯐꯝꯁꯤꯡ ꯃꯥꯡ ꯇꯥꯛꯂꯤ꯫ ꯃꯔꯝꯁꯤꯅ ꯃꯔꯤ ꯂꯩꯅꯕ ꯂꯣꯏꯁꯪꯅ ꯂꯧꯃꯤꯁꯤꯡꯒꯤ ꯑꯋꯥꯕꯗ ꯃꯇꯦꯡ ꯄꯥꯡꯕꯤꯅꯕ ꯂꯧꯃꯤ ꯁꯅꯁꯝ ꯕꯣꯔꯃꯅꯤꯅ ꯐꯣꯡꯗꯣꯔꯛꯂꯤ꯫ ꯃꯅꯤꯄꯨꯔꯗ ꯊꯣꯛꯂꯤꯕ ꯐꯦꯛ ꯑꯦꯟꯀꯥꯎꯟꯇꯔ, ꯀꯟꯁꯇꯤꯇ꯭ꯌꯨꯁꯟꯅ ꯄꯤꯔꯤꯕ ꯃꯤꯑꯣꯏꯕꯒꯤ ꯍꯛ ꯀꯌꯥ ꯑꯣꯊꯣꯔꯤꯇꯤꯁꯁꯤꯡꯅ ꯃꯥꯡꯍꯟꯕ ꯅꯠꯇ꯭ꯔꯒ ꯈꯣꯡꯒꯣꯏꯅꯕꯒꯤ ꯀꯦꯁꯁꯤꯡ ꯌꯦꯡꯁꯤꯟꯅꯅꯕ ꯑꯃꯗꯤ ꯖꯁꯇꯤꯁ ꯐꯪꯍꯟꯅꯅꯕ ꯄꯥꯟꯗꯝꯗ ꯁꯦꯝꯈꯤꯕ Extra Judicial Execution Victim Families Association Manipur, ꯏꯐꯝꯒꯤ 15ꯁꯨꯕ ꯃꯄꯣꯛ ꯀꯨꯝꯑꯣꯟ ꯊꯧꯔꯝ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ Stop Militarization and Ethnic Polarization in Manipur ꯍꯥꯏꯕ ꯍꯤꯔꯝꯗ ꯄꯥꯡꯊꯣꯛꯄ ꯃꯄꯣꯛ ꯀꯨꯝꯑꯣꯟ ꯊꯧꯔꯝꯒ ꯃꯔꯤ ꯂꯩꯅꯅ ꯏꯐꯝꯒꯤ ꯄ꯭ꯔꯁꯤꯗꯦꯟꯠ ꯔꯦꯅꯨ ꯇꯈꯦꯜꯂꯝꯕꯝꯅ ꯍꯥꯏ, Armed Force Special Power Act, ꯑꯐꯁꯄꯥꯅ ꯉꯥꯛꯂꯧ ꯑꯣꯏꯗꯨꯅ ꯂꯩꯕꯅ ꯁꯦꯟꯇ꯭ꯔꯦꯜ ꯑꯥꯔꯝ ꯐꯣꯔꯁꯁꯤꯡꯒꯤ ꯃꯊꯛꯇ ꯋꯥꯌꯦꯜ ꯆꯠꯊꯕ ꯌꯥꯗꯅ ꯂꯩꯔꯤꯕ ꯑꯁꯤ ꯅꯤꯡꯍꯟꯅꯕ ꯄꯣꯛꯂꯤ꯫ ꯃꯁꯤꯒꯤ ꯁꯪꯁꯟ ꯑꯁꯤ ꯁ꯭ꯇꯦꯠ ꯂꯩꯉꯥꯛ ꯑꯃꯗꯤ ꯁꯦꯟꯇ꯭ꯔꯦꯜ ꯐꯣꯔꯁꯅ ꯄꯤꯕꯤꯔꯒ ꯋꯥꯌꯦꯜ ꯆꯠꯊꯕ ꯌꯥꯍꯟꯕꯤꯌꯨ꯫ ꯑꯐꯁꯄꯥ ꯊꯝꯃꯛꯄꯒꯤ ꯃꯈꯥꯗ ꯃꯤꯑꯣꯠ ꯃꯤꯅꯩ, ꯃꯤꯁꯤ ꯃꯤꯅꯥ ꯀꯌꯥ ꯑꯃ ꯊꯣꯛꯈ꯭ꯔꯦ꯫ ꯃꯃꯥꯡꯗ ꯊꯣꯛꯈꯤꯕ ꯀꯌꯥ ꯑꯁꯤꯒꯤ ꯅꯤꯡꯕ ꯀꯥꯏꯔꯤꯉꯩ ꯆꯩꯔꯛ ꯑꯁꯤꯗ ꯃꯅꯤꯄꯨꯔꯗ ꯉꯁꯤ ꯉꯁꯤꯃꯛ ꯊꯣꯛꯂꯤꯕ ꯇꯪꯗꯨ ꯂꯩꯇꯥꯗꯕ ꯊꯧꯗꯣꯛ ꯑꯁꯤꯅ ꯑꯆꯧꯕ ꯅꯤꯡꯍꯟꯅꯕ ꯑꯃꯁꯨ ꯄꯣꯛꯍꯜꯂꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯑꯃꯨꯛ ꯍꯟꯅ ꯐꯦꯛ ꯑꯦꯟꯀꯥꯎꯟꯇꯔꯒꯤ ꯀꯦꯁ ꯂꯥꯛꯀꯗ꯭ꯔꯥ ꯍꯥꯏꯕꯒꯤ ꯆꯤꯡꯅꯕꯁꯨ ꯐꯥꯎꯔꯤ ꯑꯃꯗꯤ ꯃꯅꯤꯄꯨꯔ ꯃꯤꯂꯤꯇꯔꯤ ꯑꯣꯄꯔꯦꯁꯟ ꯆꯠꯊꯔꯛꯄ, ꯑꯃꯨꯛ ꯍꯟꯅ ꯃꯤꯂꯤꯇꯔꯤ ꯑꯣꯄꯔꯦꯁꯟ ꯆꯠꯊꯔꯛꯄ ꯇꯥꯔꯕꯗꯤ ꯏꯔꯝꯗꯝ ꯑꯁꯤ ꯀꯟꯅꯕꯒꯤꯗꯃꯛ ꯈꯨꯠꯇ ꯈꯨꯠꯂꯥꯏ ꯄꯥꯏꯔꯤꯕ ꯍꯧꯒꯠꯂꯛꯂꯤꯕ ꯅꯍꯥꯔꯣꯜꯁꯤꯡꯗ ꯑꯃꯨꯛ ꯃꯤꯑꯣꯠ ꯃꯤꯅꯩ, ꯃꯤꯁꯤ ꯃꯤꯅꯥ ꯌꯥꯎꯔꯛꯀꯗ꯭ꯔꯥ ꯍꯥꯏꯕꯒꯤ ꯑꯀꯤꯕ ꯃꯤꯄꯥꯏꯕ ꯆꯥꯎꯅ ꯂꯩꯔꯤ꯫ ꯑꯊꯨꯕ ꯃꯇꯝꯗ ꯂꯩꯉꯥꯛꯅ ꯁꯤꯟꯕꯤꯗꯨꯅ ꯇꯪꯗꯨ ꯂꯩꯇꯥꯅ ꯂꯩꯍꯟꯅꯕ ꯁꯤꯟꯕꯤꯌꯨ ꯍꯥꯏꯈꯤ꯫ ꯊꯧꯔꯝ ꯑꯗꯨꯗ ꯂꯝꯗꯝ ꯑꯁꯤꯗ ꯐꯦꯛ ꯑꯦꯟꯀꯥꯎꯟꯇꯔ ꯀꯦꯁ ꯑꯃꯗꯤ Armed Force Special Power Act, ꯑꯐꯁꯄꯥꯒꯤ ꯐꯤꯖꯪ ꯃꯔꯨꯝꯗ ꯆꯠꯊꯈꯤꯕ ꯃꯤꯍꯥꯠ ꯃꯤꯄꯨꯟꯁꯤꯡꯗ ꯂꯩꯈꯤꯗ꯭ꯔꯕꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯈꯤ꯫ ꯏꯐꯝꯒꯤ ꯀꯦꯁꯁꯤꯡ ꯊꯋꯥꯏ ꯍꯛꯆꯥꯡ ꯌꯥꯎꯅ ꯀꯣꯔꯠꯇ ꯊꯦꯡꯅꯕꯤꯈꯤꯕ ꯑꯦꯗꯚꯣꯀꯦꯠꯁꯤꯡꯕꯨꯁꯨ ꯑꯆꯝꯕ ꯈꯨꯗꯣꯜ ꯄꯤꯗꯨꯅ ꯏꯀꯥꯏ ꯈꯨꯝꯅꯕ ꯎꯠꯈꯤ꯫ ꯊꯧꯔꯝ ꯑꯗꯨꯗ ꯑꯥꯝꯀꯤꯜꯒꯤ ꯑꯦꯗꯚꯥꯏꯖꯔ ꯑꯅꯟꯗꯤ ꯈꯥꯒꯦꯝꯕꯝ, DM ꯌꯨꯅꯤꯚꯔꯁꯤꯇꯤꯒꯤ ꯗꯤꯄꯥꯔꯠꯃꯦꯟꯠ ꯑꯣꯐ ꯄꯣꯂꯤꯇꯤꯀꯦꯜ ꯁꯥꯏꯟꯁꯀꯤ ꯑꯦꯁꯣꯁꯤꯌꯦꯠ ꯄ꯭ꯔꯣꯐꯦꯁꯔ ꯗꯥꯛꯇꯔ ꯅꯣꯅꯤ ꯑꯔꯥꯝꯕꯝ, ꯅꯝꯕꯣꯜ ꯁꯥꯟꯅꯣꯏ ꯀꯣꯂꯦꯖꯀꯤ ꯗꯤꯄꯥꯔꯠꯃꯦꯟꯠ ꯑꯣꯐ ꯄꯣꯂꯤꯇꯤꯀꯦꯜ ꯁꯥꯏꯟꯁꯀꯤ ꯑꯦꯁꯤꯁꯇꯦꯟꯠ ꯄ꯭ꯔꯣꯐꯦꯁꯔ ꯅꯤꯉꯣꯝꯕꯝ ꯁ꯭ꯔꯤꯃꯥ, ꯃꯅꯤꯄꯨꯔ ꯌꯨꯅꯤꯚꯔꯁꯤꯇꯤ ꯗꯤꯄꯥꯔꯠꯃꯦꯟꯠ ꯑꯣꯐ ꯂꯣꯒꯤ ꯑꯦꯁꯤꯁꯇꯦꯟꯠ ꯄ꯭ꯔꯣꯐꯦꯁꯔ ꯗꯥꯛꯇꯔ ꯁꯥꯄꯝ ꯗꯤꯂꯤꯞꯅ ꯊꯧꯔꯝꯒꯤ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯔꯤꯂꯤꯐ ꯀꯦꯝꯞꯇ ꯑꯩꯈꯣꯏꯒꯤ ꯋꯥꯗꯨꯅ ꯂꯩꯔꯤꯕ ꯃꯤꯁꯤꯡꯁꯤꯒꯤ ꯌꯦꯡꯕꯗ ꯑꯩꯈꯣꯏꯅ ꯚꯤꯛꯇꯤꯝ ꯐꯦꯃꯤꯂꯤ ꯑꯃ ꯑꯣꯏꯅ ꯑꯁꯤꯒꯨꯝꯕꯒꯤ ꯊꯧꯗꯣꯛꯁꯤꯡ ꯑꯁꯦ ꯃꯅꯤꯄꯨꯔꯗ ꯑꯊꯨꯕꯗ ꯖꯁꯇꯤꯁ ꯄꯨꯔꯛꯄꯤꯔꯒ, ꯑꯗꯨꯒ ꯁꯝꯅ ꯍꯥꯏꯔꯕꯗ ꯑꯩꯈꯣꯏꯒꯤ ꯖꯁꯇꯤꯁ ꯍꯥꯏꯔꯤꯕ ꯄꯣꯠꯁꯛ ꯑꯁꯤꯗꯩꯁꯤꯗ ꯑꯁꯦꯡꯕꯁꯤ ꯀꯅꯥꯅ ꯀꯔꯤꯅꯣ, ꯀꯃꯥꯏꯅ ꯇꯧꯔꯤꯅꯣ ꯍꯥꯏꯁꯦ ꯑꯆꯨꯝ ꯑꯔꯥꯟ ꯁꯨꯄ꯭ꯔꯤꯝ ꯀꯣꯔꯠꯇ ꯊꯥꯡꯒꯠꯈꯤꯕ ꯀꯟꯐ꯭ꯂꯤꯛꯁꯤꯒꯤ ꯃꯇꯥꯡꯗꯁꯨ ꯑꯩꯈꯣꯏꯗ ꯊꯣꯏꯗꯣꯛꯅ ꯃꯌꯥꯝꯗ ꯌꯥꯝꯅ ꯇ꯭ꯔꯥꯟꯁꯄꯔꯦꯟꯁꯤ ꯑꯣꯏꯅ ꯊꯝꯗꯕ ꯀꯌꯥ ꯑꯃ ꯂꯩꯔꯤꯕ ꯑꯁꯤꯁꯨ ꯑꯩꯈꯣꯏꯅ ꯊꯝꯕꯤꯅꯕ ꯂꯩꯉꯥꯛꯇꯁꯨ ꯑꯄꯤꯜ ꯇꯧꯖꯔꯤ꯫ ꯊꯥꯡꯖꯝ ꯃꯅꯣꯔꯃꯥꯕꯨ ꯇꯝꯊꯤꯕ ꯃꯑꯣꯡꯗ ꯃꯤꯍꯥꯠ ꯊꯤꯅ ꯍꯥꯠꯄꯗ ꯆꯦꯟꯅꯕ 17 ꯑꯁꯥꯝ ꯔꯥꯏꯐꯜꯁꯀꯤ ꯄꯥꯔꯁꯣꯅꯦꯜꯁꯤꯡ ꯑꯍꯛꯄ ꯗꯟꯗꯤ ꯐꯪꯍꯜꯂꯨ ꯑꯃꯗꯤ ꯇꯝꯊꯤꯔꯕ ꯑꯐꯁꯄꯥ ꯑꯁꯤ ꯏꯟꯗꯤꯌꯥꯗꯒꯤ ꯃꯨꯊꯠꯀꯗꯕꯅꯤ ꯍꯥꯏꯕ ꯗꯤꯃꯥꯟ ꯉꯁꯤꯁꯨ ꯇꯥꯜꯂꯤ꯫ ꯃꯁꯤꯗ ꯃꯤꯌꯥꯝ ꯑꯃꯗꯤ ꯂꯩꯔꯤꯕ ꯃꯤꯌꯥꯝꯒꯤ ꯃꯤꯍꯨꯠꯁꯤꯡꯅꯁꯨ ꯑꯀꯟꯕ ꯈꯣꯡꯖꯪ ꯆꯪꯁꯤꯟꯍꯟꯅꯤꯡꯏ ꯍꯥꯏꯅ ꯋꯥꯔꯀꯤꯡ ꯀꯃꯤꯇꯤ ꯑꯣꯐ ꯑꯄꯨꯟꯕ ꯂꯨꯞꯀꯤ ꯀꯣꯑꯣꯔꯗꯤꯅꯦꯇꯔ ꯐꯨꯅꯤꯟꯗ꯭ꯔꯣ ꯀꯣꯟꯁꯝꯅ ꯊꯥꯡꯖꯝ ꯃꯅꯣꯔꯃꯥ ꯃꯦꯃꯣꯔꯤꯌꯦꯜ ꯆꯦꯔꯤꯇꯦꯕꯜ ꯇ꯭ꯔꯁ, ꯕꯥꯃꯣꯟ ꯀꯥꯡꯄꯨ ꯑꯃꯗꯤ ꯑꯄꯨꯟꯕ ꯂꯨꯞ ꯑꯅꯤꯅ ꯁꯤꯟꯗꯨꯅ ꯕꯥꯃꯣꯟ ꯀꯥꯡꯄꯨ ꯃꯌꯥꯏ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯄ ꯊꯥꯡꯖꯝ ꯃꯅꯣꯔꯃꯥꯅ ꯂꯩꯈꯤꯗꯕꯒꯤ 20ꯁꯨꯕ ꯅꯤꯡꯁꯤꯡ ꯊꯧꯔꯝꯒ ꯃꯔꯤ ꯂꯩꯅꯅ ꯃꯍꯥꯛꯅ ꯍꯥꯏ, ꯊꯥꯡꯖꯝ ꯃꯅꯣꯔꯃꯥꯕꯨ ꯃꯤꯑꯣꯏꯕꯒꯤ ꯁꯥꯖꯠ ꯅꯠꯇꯕ ꯆꯠꯊꯗꯨꯅ ꯇꯝꯊꯤꯅ ꯍꯥꯠꯇꯣꯛꯄꯤꯈꯤꯕ ꯅꯨꯃꯤꯠ ꯑꯁꯤ ꯄꯨꯋꯥꯔꯤꯗ ꯁꯅꯥꯒꯤ ꯑꯃꯨꯕ ꯀꯥꯂꯤꯅ ꯇꯩꯗꯨꯅ ꯂꯩꯍꯧꯔꯒꯅꯤ꯫ ꯃꯤꯁꯤ ꯑꯁꯤꯒ ꯃꯔꯤ ꯂꯩꯅꯅ ꯂꯝꯗꯝ ꯑꯁꯤꯒꯤ ꯃꯤꯌꯥꯝꯅ ꯆꯪꯁꯤꯟꯈꯤꯕ ꯈꯣꯡꯖꯪ ꯑꯗꯨꯒꯤ ꯗꯤꯃꯥꯟ ꯉꯁꯤꯁꯨ ꯇꯥꯜꯂꯤ꯫ ꯇꯝꯊꯤꯔꯕ ꯗ꯭ꯔꯦꯀꯣꯅꯤꯌꯟ ꯂꯣ ꯑꯃ ꯑꯣꯏꯔꯤꯕ ꯑꯐꯁꯄꯥ ꯑꯁꯤ ꯂꯝꯗꯝ ꯑꯁꯤꯒꯤ ꯄꯨꯂꯤꯁ ꯁ꯭ꯇꯦꯁꯟ ꯈꯔꯅ ꯀꯣꯟꯕ ꯃꯐꯝꯗꯒꯤ ꯆꯝꯅ ꯂꯧꯊꯣꯛꯄ ꯂꯩꯔꯕꯁꯨ, ꯃꯁꯤ ꯑꯃꯨꯛ ꯍꯟꯅ ꯊꯝꯖꯤꯜꯂꯛꯄ ꯌꯥꯅ ꯂꯩꯕꯅ ꯑꯃꯗꯤ ꯊꯥꯡꯖꯝ ꯃꯅꯣꯔꯃꯥꯗ ꯇꯥꯈꯤꯕ ꯑꯋꯥꯕ ꯑꯁꯤ ꯂꯩꯕꯥꯛ ꯑꯁꯤꯒꯤ ꯃꯤꯄꯨꯝ ꯈꯨꯗꯤꯡꯗ ꯑꯃꯨꯛ ꯍꯟꯅ ꯇꯥꯗꯅꯕ ꯍꯥꯏꯔꯤꯕ ꯑꯦꯛ ꯑꯁꯤ ꯏꯟꯗꯤꯌꯥꯗꯒꯤ ꯄꯨꯡꯃꯨꯠ ꯃꯨꯊꯠꯀꯗꯕꯅꯤ꯫ ꯂꯣꯏꯅꯅ ꯂꯝꯗꯝ ꯑꯁꯤꯗꯒꯤ ꯑꯐꯁꯄꯥ ꯑꯩꯈꯣꯏꯒꯤ ꯃꯇꯝꯗ ꯂꯧꯊꯣꯛꯏ ꯂꯧꯊꯣꯛꯇꯦ ꯍꯥꯏꯅ ꯄꯣꯂꯤꯇꯤꯀꯦꯜ ꯃꯥꯏꯂꯦꯖ ꯂꯧꯅꯕ ꯍꯣꯠꯅꯕꯒꯤ ꯋꯥꯉꯥꯡ ꯑꯀꯟꯕ ꯃꯑꯣꯡꯗ ꯀꯟꯗꯦꯝ ꯇꯧꯏ꯫ ꯃꯁꯤꯒꯤ ꯃꯍꯨꯠꯇ ꯃꯅꯣꯔꯃꯥ ꯃꯤꯍꯥꯠꯇ ꯆꯦꯟꯅꯔꯤꯕ 17 ꯑꯁꯥꯝ ꯔꯥꯏꯐꯜꯁꯀꯤ ꯄꯥꯔꯁꯣꯅꯦꯜꯁꯤꯡ ꯑꯃꯗꯤ ꯏꯟꯗꯤꯌꯥꯗꯒꯤ ꯍꯥꯏꯔꯤꯕ ꯗ꯭ꯔꯦꯀꯣꯅꯤꯌꯟ ꯂꯣ ꯑꯁꯤꯕꯨ ꯃꯔꯨ ꯐꯪꯅ ꯃꯨꯊꯠꯅꯕ ꯍꯣꯠꯅꯕꯗ ꯑꯆꯧꯕ ꯊꯧꯗꯥꯡ ꯂꯧꯕꯤꯌꯨ ꯑꯃꯗꯤ ꯂꯝꯗꯝ ꯑꯁꯤꯒꯤ ꯃꯤꯌꯥꯝ ꯑꯃꯗꯤ ꯃꯤꯌꯥꯝꯒꯤ ꯃꯤꯍꯨꯠꯁꯤꯡ ꯌꯥꯎꯅ ꯑꯀꯟꯕ ꯈꯣꯡꯖꯪ ꯆꯪꯁꯤꯟꯍꯟꯅꯤꯡꯏ ꯐꯣꯡꯗꯣꯛꯈꯤ꯫ ꯉꯁꯤꯒꯤ ꯊꯧꯔꯝ ꯑꯗꯨꯗ ꯂꯩꯈꯤꯗ꯭ꯔꯕꯤ ꯊꯥꯡꯖꯝ ꯃꯅꯣꯔꯃꯥꯒꯤ ꯃꯤꯇꯝꯗ ꯍꯩ ꯂꯩ ꯀꯠꯇꯨꯅ ꯑꯋꯥꯕ ꯐꯣꯡꯗꯣꯛꯄꯒ ꯂꯣꯏꯅꯅ ꯏꯀꯥꯏ ꯈꯨꯝꯅꯕ ꯎꯠꯈꯤ꯫ ꯅꯤꯡꯁꯤꯡꯕ ꯌꯥꯏ, ꯍꯧꯈꯤꯕ ꯆꯍꯤ 2004ꯗ ꯏꯝꯐꯥꯜ ꯏꯁꯀꯤ ꯃꯅꯨꯡ ꯆꯟꯅ ꯂꯩꯕ ꯕꯥꯃꯣꯟ ꯀꯥꯡꯄꯨꯗ ꯂꯩꯕ ꯊꯥꯡꯖꯝ ꯃꯅꯣꯔꯃꯥꯒꯤ ꯌꯨꯝꯗꯒꯤ ꯃꯇꯝ ꯑꯗꯨꯗ ꯀꯪꯂꯥꯗ ꯂꯩꯕ 17 ꯑꯁꯥꯝ ꯔꯥꯏꯐꯜꯁꯀꯤ ꯄꯔꯁꯣꯅꯦꯜꯁꯤꯡꯅ ꯐꯥꯗꯨꯅ ꯄꯨꯈ꯭ꯔꯕ ꯃꯇꯨꯡ, ꯆꯍꯤ ꯑꯗꯨꯒꯤ ꯖꯨꯂꯥꯏ 11ꯗ ꯃꯅꯣꯔꯃꯥꯕꯨ ꯅꯨꯄꯤ ꯑꯣꯏꯕꯤꯒꯤ ꯏꯖꯠ ꯃꯥꯡꯍꯜꯂꯕ ꯃꯇꯨꯡ, ꯅꯨꯄꯤ ꯑꯣꯏꯕꯤꯒꯤ ꯏꯀꯥꯏ ꯈꯨꯝꯅꯐꯝꯗ ꯅꯣꯡꯃꯩꯅ ꯍꯟꯖꯤꯟ ꯍꯟꯖꯤꯟ ꯀꯥꯞꯁꯤꯟꯗꯨꯅ ꯍꯥꯠꯇꯣꯛꯂꯒ ꯂꯪꯊꯣꯛꯂꯝꯕꯗꯒꯤ ꯃꯤꯌꯥꯝꯅ ꯈꯪꯅꯔꯛꯈꯤꯕꯅꯤ꯫ ꯊꯧꯗꯣꯛ ꯑꯁꯤꯒꯤ ꯃꯇꯥꯡꯗ ꯂꯝꯗꯝ ꯑꯁꯤꯒꯤ ꯃꯤꯌꯥꯝꯅ ꯑꯀꯟꯕ ꯏꯍꯧ ꯍꯧꯗꯨꯅ ꯗ꯭ꯔꯦꯀꯣꯅꯤꯌꯟ ꯂꯣ ꯑꯐꯁꯄꯥ ꯂꯧꯊꯣꯛꯀꯗꯕꯅꯤ ꯑꯃꯗꯤ ꯆꯩꯅꯕꯁꯤꯡ ꯑꯍꯛꯄ ꯆꯩꯔꯥꯛ ꯄꯤꯒꯗꯕꯅꯤ ꯍꯥꯏꯅ ꯈꯣꯡꯖꯪ ꯆꯪꯁꯤꯜꯂꯛꯈꯤꯕꯅꯤ꯫ ꯆꯨꯝꯅꯈꯛꯀꯤ ꯃꯐꯝ ꯈꯔꯗ Armed Forces Special Power Act ꯃꯁꯤ ꯂꯧꯊꯣꯛꯄ, ꯄꯨꯂꯤꯁ ꯁ꯭ꯇꯦꯁꯟ ꯈꯔ ꯂꯧꯊꯣꯛꯄꯁꯤꯗꯤ ꯑꯃꯨꯛꯁꯨ ꯑꯃꯨꯛ ꯊꯝꯖꯤꯜꯂꯛꯄ ꯌꯥꯕꯒꯤ ꯄꯣꯠ ꯂꯩ꯫ ꯑꯩꯈꯣꯏꯅ ꯄꯥꯝꯕꯗꯤ very specific demand, repeal the Armed Forces Special Power Act 1958, ꯂꯩꯔꯤꯕ ꯍꯣꯜ ꯏꯟꯗꯤꯌꯥꯗꯒꯤ ꯅꯠꯇ꯭ꯔꯒ ꯄ꯭ꯔꯤꯊꯤꯕꯤꯗꯒꯤ ꯃꯨꯊꯠꯈꯤꯕ, ꯂꯣꯏꯅꯅ ꯂꯩꯔꯤꯕ ꯄ꯭ꯔꯤꯊꯤꯕꯤꯒꯤ ꯃꯤꯌꯥꯝꯁꯤꯡ ꯑꯁꯦ ꯅꯠꯇ꯭ꯔꯒꯅ ꯃꯅꯤꯄꯨꯔꯗ ꯂꯩꯔꯤꯕ ꯃꯤꯌꯥꯝꯁꯤꯡ ꯑꯁꯦ ꯅꯠꯇ꯭ꯔꯒ ꯚꯥꯔꯠꯇ ꯂꯩꯔꯤꯕ ꯃꯤꯌꯥꯝꯁꯤꯡ ꯑꯁꯦ ꯑꯃꯨꯛ ꯍꯟꯅ ꯃꯅꯣꯔꯃꯥꯒꯨꯝꯕꯗ ꯇꯥꯈꯤꯕ ꯑꯗꯨꯒꯨꯝꯕ ꯃꯈꯜꯒꯤ ꯗꯁꯥꯗꯣ ꯃꯗꯨ ꯇꯥꯗꯅꯕꯒꯤꯗꯃꯛꯇ ꯃꯁꯤꯅꯤ꯫ ꯑꯗꯨꯒ ꯑꯔꯣꯏꯕꯗ ꯊꯝꯖꯅꯤꯡꯕ ꯋꯥꯐꯝ ꯑꯃꯅ, ꯑꯩꯈꯣꯏꯒꯤ ꯗꯤꯃꯥꯟ ꯍꯧꯖꯤꯛ ꯐꯥꯎꯕꯗ ꯑꯩꯈꯣꯏ ꯑꯗꯨꯃꯛ ꯆꯠꯊꯔꯤ꯫ ꯂꯣꯏꯅꯅ ꯇꯧꯕꯇꯕꯨ ꯂꯩꯔꯤꯕ MLA ꯑꯣꯏꯁꯅꯨ, ꯒꯣꯔꯃꯦꯟ ꯑꯣꯏꯁꯅꯨ, ꯅꯠꯇ꯭ꯔꯒ ꯑꯦꯅꯤ ꯑꯣꯄꯣꯖꯤꯁꯟ ꯂꯤꯗꯔ ꯑꯣꯏꯒꯦꯔꯥ, ꯅꯠꯇ꯭ꯔꯒꯅ ꯃꯗꯨ ꯇꯣꯉꯥꯟꯕ ꯔꯨꯂꯤꯡ ꯑꯣꯏꯒꯦꯔꯥ, ꯆꯨꯝꯅꯈꯛꯀꯤ ꯃꯈꯣꯏ ꯃꯁꯦꯟ ꯄꯣꯂꯤꯇꯤꯀꯦꯜꯒꯤ ꯈꯨꯗꯣꯡꯆꯥꯕ ꯃꯥꯏꯂꯦꯖ ꯂꯧꯅꯕ ꯍꯣꯟꯗꯣꯛ ꯍꯣꯟꯖꯤꯟ ꯇꯧꯕꯒꯤ ꯃꯍꯨꯠꯇ ꯂꯩꯔꯤꯕ ꯃꯅꯣꯔꯃꯥꯒꯤ ꯃꯤꯁꯤꯗ ꯊꯦꯡꯅꯈꯤꯕ ꯑꯗꯨꯒꯨꯝꯕ ꯃꯔꯨꯑꯣꯏꯅ ꯊꯣꯛꯍꯟꯈꯤꯕ Armed Forces Special Power Act ꯁꯤ ꯔꯤꯄꯤꯜ ꯇꯧꯅꯅꯕ, ꯂꯣꯏꯅꯅ ꯃꯅꯣꯔꯃꯥꯒꯤ ꯃꯤꯍꯥꯠꯇ ꯆꯦꯟꯅꯈꯤꯕ ꯃꯌꯥꯝꯗꯣ ꯁꯦꯀ꯭ꯌꯨꯔꯤꯇꯤ ꯄꯥꯔꯁꯣꯅꯦꯜꯁꯤꯡꯗ ꯄꯤꯅꯅꯕꯒꯤ ꯃꯗꯨꯒꯤ ꯑꯀꯟꯕ ꯈꯣꯡꯖꯪ ꯃꯌꯥꯝ ꯑꯃꯁꯨ ꯃꯗꯨ ꯆꯪꯍꯟꯅꯤꯡꯕ ꯋꯥꯐꯝ ꯇꯧꯏ꯫ DM ꯌꯨꯅꯤꯚꯔꯁꯤꯇꯤꯒꯤ ꯔꯤꯒꯨꯂꯔ VC ꯑꯃꯗꯤ ꯔꯦꯖꯤꯁꯇ꯭ꯔꯥꯔ ꯌꯥꯎꯅ ꯌꯨꯅꯤꯚꯔꯁꯤꯇꯤ ꯑꯁꯤꯒꯤ ꯋꯥꯠꯂꯤꯕ ꯇꯤꯆꯤꯡ ꯑꯃꯗꯤ ꯅꯟ ꯇꯤꯆꯤꯡ ꯁ꯭ꯇꯥꯐꯁꯤꯡ ꯍꯥꯞꯄꯨ ꯍꯥꯏꯕꯒꯤ ꯗꯤꯃꯥꯟꯗ ꯊꯥ ꯑꯁꯤꯒꯤ 9ꯗꯒꯤ ꯌꯨꯅꯤꯚꯔꯁꯤꯇꯤ ꯑꯁꯤꯒꯤ A ꯕ꯭ꯂꯣꯛꯇ ꯆꯪꯁꯤꯜꯂꯤꯕ ꯆꯔꯥ ꯍꯦꯟꯕꯒꯤ ꯈꯣꯡꯖꯪꯗ ꯁꯔꯨꯛ ꯌꯥꯕ ꯃꯍꯩꯔꯣꯏ ꯃꯔꯤ ꯋꯥꯟꯊꯔꯛꯄꯗꯒꯤ ꯖꯦꯅꯤꯝꯁ ꯍꯣꯁꯄꯤꯇꯥꯜꯗ ꯂꯥꯏꯀꯠꯅꯈ꯭ꯔꯦ꯫ DM ꯌꯨꯅꯤꯚꯔꯁꯤꯇꯤꯒꯤ ꯁ꯭ꯇꯨꯗꯦꯟꯠꯁ ꯌꯨꯅꯤꯌꯟꯅ ꯁꯤꯟꯗꯨꯅ ꯆꯠꯊꯔꯤꯕ ꯈꯣꯡꯖꯪ ꯑꯁꯤꯒꯤ ꯃꯇꯥꯡꯗ ꯃꯍꯩꯔꯣꯏ ꯑꯃꯅ ꯐꯣꯡꯗꯣꯔꯛꯄꯗ, DM ꯌꯨꯅꯤꯚꯔꯁꯤꯇꯤꯒꯤ ꯃꯈꯥꯗ ꯂꯩꯔꯤꯕ ꯀꯣꯂꯦꯖ ꯃꯉꯥ ꯑꯁꯤ ꯃꯇꯝ ꯑꯃꯗ ꯃꯤꯌꯥꯝꯅ ꯌꯥꯝꯅ ꯄꯥꯝꯅꯔꯝꯕ ꯀꯣꯂꯦꯖꯁꯤꯡꯅꯤ꯫ ꯑꯗꯨꯕꯨ ꯉꯁꯤꯗꯤ ꯂꯩꯉꯥꯛꯅ ꯌꯨꯅꯤꯚꯔꯁꯤꯇꯤ ꯑꯣꯟꯊꯣꯛꯂꯨꯕꯗꯒꯤ ꯃꯍꯩꯔꯣꯏꯁꯤꯡ ꯑꯁꯤ ꯀꯔꯤ ꯅꯨꯡꯒꯤ ꯇꯝꯂꯤꯕꯅꯣ ꯍꯥꯏꯕ ꯑꯗꯨ ꯌꯧꯔꯦ꯫ ꯁꯦꯃꯤꯁꯇꯔꯒꯤ ꯑꯦꯛꯖꯥꯝꯁꯤꯡ ꯃꯇꯝ ꯆꯥꯅ ꯄꯥꯡꯊꯣꯛꯄ ꯉꯝꯗ꯭ꯔꯦ꯫ ꯃꯇꯝ ꯆꯥꯅꯁꯨ ꯍꯥꯏꯗꯣꯛꯄ ꯑꯃꯗꯤ ꯁꯔꯇꯤꯐꯤꯀꯦꯠ ꯄꯤꯊꯣꯛꯄ ꯉꯝꯗ꯭ꯔꯦ꯫ ꯃꯁꯤꯅ ꯃꯔꯝ ꯑꯣꯏꯔꯒ ꯃꯍꯩꯔꯣꯏꯁꯤꯡꯒꯤ ꯀꯦꯔꯤꯌꯔ ꯑꯁꯤ ꯃꯥꯡꯕ ꯌꯥꯕꯒꯤ ꯐꯤꯕꯝꯗ ꯂꯩꯔꯦ꯫ ꯂꯣꯏꯅꯅ ꯑꯣꯏꯔꯤꯕ ꯐꯤꯕꯝ ꯑꯁꯤ ꯃꯔꯨ ꯑꯣꯏꯅ ꯌꯨꯅꯤꯚꯔꯁꯤꯇꯤ ꯑꯁꯤꯕꯨ ꯌꯦꯡꯁꯤꯟꯒꯗꯕ VC, registrar, finance officer ꯌꯥꯎꯅ ꯂꯩꯔꯤꯕꯁꯤꯡ ꯑꯁꯤ ꯏꯟꯆꯥꯔꯖ ꯉꯥꯛꯇ ꯑꯣꯏꯔꯛꯄ ꯑꯁꯤꯅꯅꯤ꯫ ꯃꯔꯝ ꯑꯁꯤꯅ ꯍꯥꯏꯔꯤꯕ ꯄꯣꯁꯠꯁꯤꯡ ꯑꯁꯤ ꯑꯊꯨꯕ ꯃꯇꯝꯗ ꯍꯥꯞꯇꯨꯅ ꯃꯍꯩꯔꯣꯏꯁꯤꯡꯒꯤ ꯑꯦꯛꯖꯥꯝ ꯃꯇꯝ ꯆꯥꯅ ꯄꯥꯡꯊꯣꯛꯄ ꯑꯃꯗꯤ ꯍꯥꯏꯗꯣꯛꯄ ꯇꯧꯕꯤꯌꯨ꯫ ꯃꯗꯨ ꯅꯠꯇꯕ ꯇꯥꯔꯕꯗꯤ ꯍꯧꯖꯤꯛ ꯆꯠꯊꯔꯤꯕ ꯀꯣꯂꯦꯖ ꯃꯉꯥꯒꯤ ꯀ꯭ꯂꯥꯁ ꯕꯣꯏꯀꯣꯠ ꯑꯃꯗꯤ ꯆꯔꯥ ꯍꯦꯟꯕꯒꯤ ꯈꯣꯡꯖꯪ ꯑꯁꯤ ꯍꯟꯗꯣꯛꯄ ꯂꯩꯔꯣꯏ ꯍꯥꯏꯈꯤ꯫ ꯁꯤꯒꯤ ꯒꯣꯔꯃꯦꯟ ꯁꯥꯏꯠꯇꯁꯨ ꯍꯥꯏꯖꯅꯤꯡꯉꯦ꯫ ꯑꯗꯨꯒ ꯂꯣꯏꯅ ꯂꯣꯏꯅꯅ ꯉꯁꯤꯒꯤ ꯆꯔꯥ ꯍꯦꯟꯕꯒꯤ ꯈꯣꯡꯖꯪꯁꯤ ꯆꯪꯁꯤꯟꯕꯤꯔꯤꯕ ꯑꯩꯈꯣꯏꯒꯤ ꯏꯌꯥꯝꯕꯁꯤꯡ, ꯏꯆꯦꯁꯤꯡ ꯃꯤ ꯃꯔꯤ ꯑꯃꯗꯤ ꯄꯨꯈꯠꯈ꯭ꯔꯕꯅꯤ꯫ ꯉꯁꯤꯗꯁꯨ ꯃꯌꯥꯝ ꯍꯥꯏꯗꯤ ꯑꯋꯥ ꯑꯅꯥ ꯇꯥꯗꯅ ꯃꯌꯥꯝ ꯂꯩꯔꯤꯕ ꯉꯥꯛꯇꯅꯤ꯫ ꯃꯤ ꯃꯔꯤ ꯑꯃꯗꯤ ꯀꯔꯤ ꯐꯤꯕꯝꯗ ꯂꯩꯔꯝꯒꯗꯣꯏꯅꯣ, ꯑꯩꯈꯣꯏ ꯑꯥꯗ ꯔꯤꯝꯁ ꯆꯠꯈ꯭ꯔꯦ, ꯀꯔꯤ ꯐꯤꯕꯝꯗ ꯂꯩꯔꯝꯒꯗꯣꯏꯅꯣ ꯈꯪꯕ ꯉꯝꯗ꯭ꯔꯤ꯫ ꯑꯗꯣ ꯁꯤꯒꯤ ꯊꯣꯛꯂꯛꯂꯤꯕ ꯑꯐ ꯐꯠꯇ ꯗꯥꯏꯇ ꯈꯨꯗꯤꯡꯃꯛ ꯑꯣꯊꯣꯔꯤꯇꯤ ꯑꯃꯗꯤ ꯒꯣꯔꯃꯦꯟꯅ ꯁꯤꯒꯤ ꯔꯦꯁꯄꯣꯟꯁꯤꯕꯤꯂꯤꯇꯤ ꯑꯁꯦ ꯂꯧꯒꯗꯕꯅꯤ ꯍꯥꯏꯕꯁꯦ ꯁꯤ ꯍꯥꯏꯔꯤ ꯃꯇꯥꯡ꯫ ꯃꯅꯤꯄꯨꯔꯗ ꯂꯩꯔꯤꯕ ꯄꯤꯛꯂꯤꯕ ꯑꯉꯥꯡꯁꯤꯡꯅ ꯃꯣꯕꯥꯏꯜ ꯄꯥꯏꯕꯒꯤ ꯍꯩꯅꯕꯤ ꯊꯥꯗꯣꯛꯅꯕ ꯍꯣꯠꯅꯕ ꯑꯣꯏꯅ ꯃꯅꯤꯄꯨꯔꯒꯤ ꯃꯅꯨꯡꯗ ꯂꯩꯔꯤꯕ ꯁ꯭ꯀꯨꯜꯁꯤꯡꯗ ꯌꯥꯎꯔꯤꯕ ꯖꯒꯣꯏ ꯏꯁꯩꯒꯤ ꯑꯣꯖꯥꯁꯤꯡꯅ ꯄꯨꯟꯁꯤꯟꯗꯨꯅ ꯁꯤꯟꯈꯤꯕ ꯅꯨꯃꯤꯠ 10ꯅꯤꯒꯤ ꯑꯣꯏꯕ ꯁꯝꯃꯔ ꯀꯦꯝꯞ ꯂꯣꯏꯁꯤꯟꯕꯒꯤ ꯊꯧꯔꯝ ꯑꯃ ꯉꯁꯤ ꯌꯥꯏꯁ꯭ꯀꯨꯜꯗ ꯂꯩꯕ ꯃꯅꯤꯄꯨꯔ ꯗ꯭ꯔꯃꯥꯇꯤꯛ ꯌꯨꯅꯤꯌꯟ, MDU ꯍꯣꯜꯗ ꯄꯥꯡꯊꯣꯛꯈ꯭ꯔꯦ꯫ ꯊꯧꯔꯝ ꯑꯗꯨꯗ Manipur University of Culture and Core General Secretary, General Assembly Member, ICCRꯒꯤ assistant professor doctor Bisheshwar ꯁꯔꯃꯅ chief gas ꯑꯃꯗꯤ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯐꯦꯀꯜꯇꯤ ꯃꯦꯝꯕꯔ ꯂꯧꯔꯦꯝꯕꯝ ꯃꯍꯦꯁꯣꯔ ꯃꯩꯇꯩꯅ ꯄ꯭ꯔꯁꯤꯗꯦꯟꯠ ꯑꯣꯏꯅ ꯁꯔꯨꯛ ꯌꯥꯈꯤ꯫ ꯂꯣꯏꯁꯤꯟꯕꯒꯤ ꯊꯧꯔꯝ ꯑꯗꯨꯒ ꯃꯔꯤ ꯂꯩꯅꯅ ꯀꯦꯟꯗ꯭ꯔ ꯕꯤꯗ꯭ꯌꯥꯂꯌ ꯂꯝꯐꯦꯜꯒꯤ ꯖꯒꯣꯏꯒꯤ ꯑꯣꯖꯥ ꯅꯥꯎꯁꯦꯛꯄꯝ ꯗꯥꯏꯅꯥ ꯆꯅꯨꯅ ꯐꯣꯡꯗꯣꯔꯛꯄꯗ, ꯃꯅꯤꯄꯨꯔꯒꯤ ꯀꯜꯆꯔꯕꯨ ꯄꯤꯛꯂꯤꯕ ꯑꯉꯥꯡꯁꯤꯡꯗ ꯃꯃꯤ ꯇꯥꯍꯟꯗꯨꯅ ꯂꯝꯗꯝ ꯑꯁꯤꯒꯤ ꯆꯠꯅꯕꯤ ꯑꯃꯗꯤ ꯏꯄꯥ ꯏꯄꯨꯁꯤꯡꯅ ꯊꯝꯕꯤꯔꯝꯕ ꯅꯥꯠꯀꯤ ꯑꯣꯏꯕ ꯖꯒꯣꯏ ꯏꯁꯩ, ꯊꯥꯡ ꯇꯥꯕꯨ ꯃꯌꯦꯛ ꯁꯦꯡꯅ ꯇꯝꯕꯤꯅꯕ ꯍꯥꯏꯗꯨꯅ ꯃꯅꯤꯄꯨꯔꯗ ꯂꯩꯔꯤꯕ ꯁ꯭ꯀꯨꯜꯁꯤꯡꯗ ꯍꯤꯔꯝ ꯑꯁꯤꯗ ꯊꯕꯛ ꯇꯧꯔꯤꯕꯁꯤꯡꯅ ꯁꯝꯃꯔ ꯀꯦꯝꯞ ꯑꯁꯤ ꯁꯤꯟꯖꯕꯅꯤ꯫ ꯁꯝꯃꯔ ꯀꯦꯝꯞ ꯑꯁꯤ ꯁꯤꯟꯕꯒꯤ ꯃꯔꯨꯑꯣꯏꯕ ꯄꯥꯟꯗꯝꯗꯤ ꯄꯤꯛꯂꯤꯕ ꯃꯍꯩꯔꯣꯏ ꯅꯨꯄꯥꯃꯆꯥ, ꯅꯨꯄꯤꯃꯆꯥꯁꯤꯡꯅ ꯁꯝꯃꯔ ꯚꯦꯀꯦꯁꯟ ꯃꯇꯝꯗ ꯃꯣꯕꯥꯏꯜ ꯄꯥꯏꯗꯨꯅ ꯃꯇꯝ ꯃꯥꯡꯍꯟꯕꯗ ꯅꯠꯇꯅ ꯃꯣꯕꯥꯏꯜ ꯄꯥꯏꯕꯒꯤ ꯍꯩꯅꯕꯤ ꯑꯃ ꯂꯩꯔꯛꯄ, ꯃꯁꯤꯅ ꯑꯉꯥꯡꯁꯤꯡꯗ ꯃꯈꯜ ꯃꯈꯥ ꯀꯌꯥꯒꯤ ꯂꯥꯏꯅꯥ ꯅꯥꯔꯛꯄ ꯅꯥꯔꯛꯄꯗ ꯅꯠꯇꯅ ꯇꯣꯉꯥꯟꯕ ꯂꯝꯕꯤ ꯑꯃꯗ ꯄꯨꯈꯤꯗꯨꯅ ꯃꯍꯩ ꯃꯁꯤꯡꯗ ꯊꯋꯥꯏ ꯌꯥꯎꯔꯛꯇꯕ ꯑꯁꯤ ꯈꯔꯗꯪ ꯑꯣꯏꯔꯕꯁꯨ ꯀꯣꯛꯍꯟꯗꯨꯅ ꯃꯈꯣꯏꯒꯤ ꯁ꯭ꯀꯨꯜ ꯁꯨꯇꯤ ꯂꯩꯔꯤꯉꯩ ꯆꯩꯔꯛ ꯑꯁꯤꯗ ꯂꯝꯗꯝ ꯑꯁꯤꯒꯤ ꯑꯣꯏꯕ ꯏꯄꯥ ꯏꯄꯨꯅ ꯊꯝꯕꯤꯔꯝꯕ ꯐꯖꯔꯕ ꯅꯥꯠꯀꯤ ꯑꯣꯏꯕ ꯖꯒꯣꯏ ꯏꯁꯩ ꯊꯥꯡ ꯇꯥ ꯇꯝꯕꯤꯗꯨꯅ ꯂꯝꯗꯝ ꯑꯁꯤꯒꯤ ꯐꯖꯔꯕ ꯆꯠꯅꯕꯤꯕꯨ ꯃꯥꯂꯦꯝꯒꯤ ꯃꯤꯌꯥꯝꯗ ꯁꯛ ꯇꯥꯛꯍꯟꯅꯕ ꯍꯣꯠꯅꯕꯅꯤ꯫ ꯍꯟꯗꯛ ꯄꯥꯡꯊꯣꯛꯂꯤꯕ ꯀꯦꯝꯞ ꯑꯁꯤꯅ ꯑꯍꯨꯝꯂꯛꯁꯨꯕ ꯀꯦꯝꯞꯅꯤ꯫ ꯀꯦꯝꯞ ꯑꯁꯤ ꯆꯍꯤ ꯈꯨꯗꯤꯡꯒꯤ ꯄꯥꯡꯊꯣꯛꯇꯨꯅ ꯂꯥꯛꯂꯤ, ꯃꯈꯥ ꯇꯥꯅꯁꯨ ꯄꯥꯡꯊꯣꯛꯈꯤꯒꯅꯤ ꯍꯥꯏꯅꯁꯨ ꯐꯣꯡꯗꯣꯛꯈꯤ꯫ ꯗꯤꯁꯇ꯭ꯔꯤꯛ ꯑꯁꯤꯗ ꯂꯩꯔꯤꯕ ꯁ꯭ꯀꯨꯜꯁꯤꯡꯗ ꯁꯥꯏꯀꯣꯂꯣꯖꯤꯀꯦꯜ ꯁꯦꯜ ꯍꯥꯡꯕꯤꯌꯨ ꯍꯥꯏꯖꯈ꯭ꯔꯕꯁꯨ ꯉꯁꯤ ꯐꯥꯎꯕ ꯂꯩꯉꯥꯛꯅ ꯍꯥꯡꯕꯤꯗꯕꯁꯤ ꯂꯥꯏꯕꯛ ꯊꯤꯕꯅꯤ ꯍꯥꯏꯅ ꯉꯁꯤ ꯅꯨꯡꯊꯤꯜ ꯖꯤꯔꯤꯕꯥꯝꯒꯤ ꯕꯥꯕꯨꯄꯥꯔꯥꯗ ꯂꯩꯕ Democratic Students Alliance of Manipur, ꯗꯦꯁꯥꯝ, ꯖꯤꯔꯤꯕꯥꯝ district ꯀꯥꯎꯟꯁꯤꯜꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝꯗ ꯗꯦꯁꯥꯝ ꯖꯤꯔꯤꯕꯥꯝ ꯗꯤꯁꯇ꯭ꯔꯤꯛ ꯀꯥꯎꯟꯁꯤꯜꯒꯤ ꯄ꯭ꯔꯁꯤꯗꯦꯟꯠ ꯇꯤ.ꯑꯦꯆ. ꯁꯟꯇꯣꯁꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏꯈꯤꯕꯗ, ꯆꯍꯤ ꯑꯁꯤꯒꯤ ꯖꯅꯋꯥꯔꯤꯒꯤ ꯇꯥꯡ 3ꯗ ꯗꯦꯁꯥꯝꯅ ꯆꯍꯤ 22 ꯃꯄꯨꯡ ꯐꯥꯔꯛꯄꯒꯤ ꯄꯥꯡꯊꯣꯛꯈꯤꯕ ꯊꯧꯔꯝꯗ ꯍꯧꯖꯤꯛ ꯆꯠꯊꯔꯤꯕ ꯏꯂꯤꯒꯦꯜ ꯏꯃꯤꯒ꯭ꯔꯦꯟꯠ ꯆꯤꯟ ꯀꯨꯀꯤ ꯅꯥꯔꯀꯣ ꯇꯦꯔꯣꯔꯤꯁꯠꯁꯤꯡꯅ ꯃꯈꯣꯏꯒꯤ ꯄꯣꯂꯤꯇꯤꯀꯦꯜ ꯗꯤꯖꯥꯏꯟ ꯑꯃꯒꯤ ꯃꯈꯥꯗ ꯃꯅꯤꯄꯨꯔꯒꯤ ꯌꯦꯜꯍꯧ ꯐꯨꯔꯨꯞ ꯑꯣꯏꯔꯤꯕ ꯃꯩꯇꯩꯒꯤ ꯃꯊꯛꯇ ꯂꯥꯟꯗꯥꯔꯛꯄ ꯑꯁꯤꯗ ꯂꯥꯟ ꯑꯁꯤꯒꯤ ꯆꯩꯊꯦꯡꯁꯤꯡ ꯑꯁꯤ ꯅꯧꯔꯤꯕ ꯃꯍꯩꯔꯣꯏ ꯀꯌꯥ ꯑꯃꯁꯨꯡ ꯃꯤꯆꯝ ꯃꯤꯌꯥꯝꯗ ꯅꯪꯂꯤ꯫ ꯃꯁꯤꯅ ꯅꯍꯥ ꯀꯌꯥ ꯄꯨꯛꯅꯤꯡ ꯋꯥꯈꯜ ꯂꯩꯇꯥꯗꯗꯨꯅ ꯑꯔꯥꯟꯕ ꯂꯝꯕꯤꯗ ꯆꯠꯈꯤꯕ ꯌꯥꯕꯒꯤ ꯑꯀꯤꯕ ꯆꯥꯎꯅ ꯂꯩ ꯍꯥꯏꯗꯨꯅ Democratic Students Alliance of Manipur, ꯗꯦꯁꯥꯝꯅ ꯆꯠꯂꯤꯕ ꯆꯍꯤ 2024 ꯑꯁꯤꯗꯒꯤ ꯑꯦꯖꯨꯀꯦꯁꯅꯦꯜ ꯏꯟꯁꯇꯤꯇ꯭ꯌꯨꯁꯟ ꯈꯨꯗꯤꯡꯃꯛꯇ ꯁꯨꯡꯁꯣꯏ ꯁꯣꯏꯗꯅ ꯁꯥꯏꯀꯣꯂꯣꯖꯤꯀꯦꯜ ꯁꯄꯣꯔꯠ ꯁꯦꯜ ꯊꯝꯕꯤꯗꯨꯅ ꯃꯍꯩꯔꯣꯏꯁꯤꯡꯗ ꯑꯈꯟꯅꯕ ꯀꯥꯎꯟꯁꯦꯂꯤꯡ ꯑꯃꯗꯤ ꯃꯊꯧ ꯇꯥꯕ ꯁꯥꯏꯀꯣꯂꯣꯖꯤꯀꯦꯜ ꯁꯄꯣꯔꯠ ꯄꯤꯕꯤꯗꯨꯅ ꯑꯆꯨꯝꯕ ꯃꯥꯏꯀꯩꯗ ꯂꯝꯖꯤꯡꯕꯤꯅꯕꯒꯤ ꯂꯩꯉꯥꯛꯅ ꯑꯊꯨꯕ ꯃꯇꯝꯗ ꯁꯥꯏꯀꯣꯂꯣꯖꯤꯀꯦꯜ ꯁꯦꯜ ꯍꯥꯡꯗꯣꯛꯄꯤꯌꯨ ꯍꯥꯏꯅ ꯃꯤꯗꯤꯌꯥꯒꯤ ꯈꯨꯠꯊꯥꯡꯗ ꯍꯥꯏꯖꯈꯤꯕ ꯑꯗꯨ ꯉꯁꯤ ꯐꯥꯎꯕ ꯗꯤꯁꯇ꯭ꯔꯤꯛ ꯑꯁꯤꯗꯗꯤ ꯃꯔꯤ ꯂꯩꯅꯕꯁꯤꯡꯅ ꯇꯥꯁꯤꯟ ꯎꯁꯤꯟꯅꯗꯅ ꯊꯕꯛꯇ ꯑꯣꯟꯊꯣꯛꯄꯤꯗꯅ ꯂꯩꯔꯦ꯫ ꯃꯁꯤ ꯑꯊꯨꯕ ꯃꯇꯝꯗ ꯃꯔꯤ ꯂꯩꯅꯕ ꯑꯣꯊꯣꯔꯤꯇꯤ ꯑꯃꯁꯨꯡ ꯂꯩꯉꯥꯛꯅ ꯃꯤꯠꯌꯦꯡ ꯆꯪꯕꯤꯌꯨ ꯍꯥꯏꯈꯤ꯫ ꯑꯆꯨꯝꯕ ꯃꯥꯏꯀꯩꯗ ꯂꯝꯖꯤꯡꯕꯤꯅꯕ ꯂꯩꯉꯥꯛꯅ ꯑꯊꯨꯕ ꯃꯇꯝꯗ ꯁꯥꯏꯀꯣꯂꯣꯖꯤꯀꯦꯜ ꯁꯦꯜ ꯍꯥꯡꯕꯤꯌꯨ ꯍꯥꯏꯅ ꯃꯤꯗꯤꯌꯥꯒꯤ ꯈꯨꯠꯊꯥꯡꯗ ꯍꯥꯏꯖꯈꯤꯕ ꯑꯗꯨ ꯉꯁꯤ ꯐꯥꯎꯕ ꯗꯤꯁꯇ꯭ꯔꯤꯛ ꯑꯁꯤꯒꯤ ꯑꯣꯏꯅ ꯃꯔꯤ ꯂꯩꯅꯕꯁꯤꯡꯅ ꯇꯥꯁꯤꯟ ꯎꯁꯤꯟꯅꯗꯕ ꯊꯕꯛꯇ ꯑꯣꯟꯊꯣꯛꯄꯤꯔꯛꯇꯕ ꯑꯁꯤ ꯂꯥꯏꯕꯛ ꯊꯤꯕꯅꯤ꯫ ꯃꯁꯤ ꯑꯊꯨꯕ ꯃꯇꯝꯗ ꯃꯔꯤ ꯂꯩꯅꯕ ꯑꯣꯊꯣꯔꯤꯇꯤꯁꯤꯡ ꯑꯃꯁꯨꯡ ꯂꯩꯉꯥꯛꯇ ꯃꯤꯠꯌꯦꯡ ꯆꯪꯕꯤꯌꯨ꯫ ꯀꯥꯡꯆꯨꯞꯇ ꯑꯣꯏꯜ ꯗꯤꯄꯣ ꯁꯥꯕ ꯌꯥꯔꯣꯏ, ꯀꯥꯡꯆꯨꯞ ꯃꯤꯌꯥꯝꯅ ꯑꯌꯥꯕ ꯄꯤꯈꯤꯗꯦ꯫ ꯀꯥꯡꯆꯨꯞ ꯍꯥꯏꯔꯤꯕ ꯃꯐꯝ ꯑꯁꯤ ꯍꯧꯖꯤꯛ ꯔꯦꯗ ꯖꯣꯟ ꯑꯃ ꯑꯣꯏꯕꯇ ꯅꯠꯇꯅ ꯔꯤꯂꯤꯐ ꯀꯦꯝꯞ ꯑꯃꯁꯨ ꯍꯥꯡꯗꯨꯅ ꯀꯨꯀꯤ ꯑꯃꯗꯤ ꯃꯩꯇꯩ ꯑꯅꯤꯒꯤ ꯂꯥꯟꯗ ꯑꯋꯥꯕ ꯇꯥꯔꯕ ꯃꯤꯑꯣꯏꯁꯤꯡ ꯔꯤꯂꯤꯐ ꯀꯦꯝꯞꯇ ꯂꯩꯔꯤꯕꯅꯤ꯫ ꯃꯐꯝ ꯑꯁꯤꯗ ꯑꯣꯏꯜ ꯗꯤꯄꯣ ꯁꯥꯕ ꯍꯥꯏꯕ ꯑꯁꯤ ꯃꯐꯝ ꯆꯥꯗꯦ, ꯑꯇꯣꯞꯄ ꯃꯐꯝꯗ ꯁꯥꯕꯤꯌꯨ ꯍꯥꯏꯅ ꯃꯤꯌꯥꯝꯅ ꯂꯝ ꯗꯤꯃꯥꯔꯀꯦꯁꯟ ꯇꯧꯕ ꯂꯥꯛꯄ ꯗꯤꯄꯥꯔꯠꯃꯦꯟꯠꯀꯤ ꯃꯤꯑꯣꯏꯁꯤꯡꯒ ꯉꯥꯏꯍꯥꯛ ꯃꯨꯛꯅꯕ ꯊꯣꯛꯈ꯭ꯔꯦ꯫ ꯍꯤꯔꯝ ꯑꯗꯨꯒꯤ ꯃꯇꯥꯡꯗ ꯊꯧꯗꯣꯛ ꯑꯗꯨꯗ ꯁꯔꯨꯛ ꯌꯥꯈꯤꯕꯤ ꯑꯉꯣꯝ ꯊꯣꯏꯕꯤꯅ ꯐꯣꯡꯗꯣꯔꯛꯄꯗ, ꯀꯥꯡꯆꯨꯞ ꯍꯥꯏꯔꯤꯕ ꯃꯐꯝ ꯑꯁꯤ ꯌꯥꯝꯅ ꯄꯤꯛꯄ ꯈꯨꯟ ꯑꯃꯅꯤ꯫ ꯃꯐꯝ ꯑꯁꯤꯗ ꯏꯈꯪ ꯈꯪꯍꯧꯗꯅ ꯉꯁꯤ ꯑꯣꯏꯜ ꯗꯤꯄꯣ ꯁꯥꯕꯒꯤ ꯂꯝ ꯗꯤꯃꯥꯔꯀꯦꯁꯟ ꯇꯧꯕ ꯂꯥꯛꯄꯁꯤ ꯑꯉꯛꯄ ꯑꯃ ꯐꯥꯎꯏ꯫ ꯍꯥꯏꯔꯤꯕ ꯑꯣꯏꯜ ꯗꯤꯄꯣ ꯑꯁꯤ ꯁꯥꯕꯒꯤ ꯑꯌꯥꯕ ꯑꯁꯤ ꯀꯥꯡꯆꯨꯞꯀꯤ ꯃꯤꯑꯣꯏꯁꯤꯡꯅ ꯄꯤꯈꯤꯕ ꯂꯩꯇꯦ꯫ ꯀꯅꯥꯒꯨꯝꯕ ꯊꯪꯅꯕ ꯂꯩꯀꯥꯏꯒꯤ ꯃꯤꯑꯣꯏꯁꯤꯡꯅ ꯄꯤꯊꯣꯛꯂꯝꯕꯗꯒꯤ ꯃꯐꯝ ꯑꯁꯤꯗ ꯑꯣꯏꯜ ꯗꯤꯄꯣ ꯁꯥꯒꯅꯤ ꯍꯥꯏꯅ ꯂꯝ ꯑꯣꯟꯕ ꯂꯥꯛꯈꯤ꯫ ꯑꯗꯨꯕꯨ ꯃꯐꯝ ꯑꯁꯤꯗ ꯑꯁꯤꯒꯨꯝꯕ ꯑꯣꯏꯜ ꯗꯤꯄꯣ ꯑꯁꯤ ꯁꯥꯕꯤꯒꯅꯨ ꯍꯥꯏꯅ ꯍꯥꯟꯅ CMꯗꯁꯨ ꯃꯦꯃꯣꯔꯦꯟꯗꯝ ꯑꯃ ꯄꯤꯁꯤꯟꯈꯤꯕ ꯂꯩꯈ꯭ꯔꯦ꯫ ꯃꯗꯨꯒꯤ ꯃꯇꯨꯡ ꯀꯔꯤꯒꯨꯝꯕ ꯋꯥꯐꯝ ꯑꯃꯠꯇ ꯈꯪꯍꯟꯗꯅ ꯃꯐꯝ ꯑꯁꯤꯗ ꯁꯥꯒꯅꯤ ꯍꯥꯏꯗꯨꯅ ꯂꯝ ꯑꯣꯟꯅꯕ ꯂꯥꯛꯂꯤꯕ ꯑꯁꯤ ꯇꯧꯕꯤꯒꯅꯨ꯫ ꯃꯐꯝ ꯑꯁꯤꯗ ꯑꯣꯏꯜ ꯗꯤꯄꯣ ꯑꯁꯤ ꯁꯥꯈꯤꯕ ꯇꯥꯔꯕꯗꯤ ꯑꯩꯈꯣꯏ ꯀꯗꯥꯏꯗ ꯂꯩꯒꯅꯤ ꯍꯥꯏꯕꯁꯤ ꯄꯥꯜꯂꯤꯕ ꯂꯩꯉꯥꯛꯅ ꯑꯃꯨꯛꯇꯪ ꯈꯟꯊꯕꯤꯌꯨ꯫ ꯀꯔꯤꯒꯨꯝꯕ ꯉꯝꯃꯤ ꯍꯥꯏꯗꯨꯅ ꯅꯝꯐꯨ ꯁꯥꯐꯨꯗ ꯁꯥꯕ ꯇꯥꯔꯕꯗꯤ ꯃꯗꯨꯗ ꯊꯣꯔꯛꯄ ꯑꯐ ꯐꯠꯇꯒꯤ ꯇꯦꯛꯆꯥꯛ ꯈꯨꯗꯤꯡꯃꯛ ꯂꯩꯉꯥꯛꯅ ꯄꯨꯒꯗꯕꯅꯤ ꯍꯥꯏꯅꯁꯨ ꯐꯣꯡꯗꯣꯛꯈꯤ꯫ ꯑꯗꯨꯛꯀꯤ ꯃꯇꯤꯛ ꯑꯩꯈꯣꯏꯒꯤꯗꯤ ꯄꯤꯛꯆꯩ, ꯏꯆꯥꯁꯤꯡ ꯁꯥꯟꯅꯕꯨꯡ, ꯑꯗꯒꯤ ꯀꯩꯊꯦꯜ ꯁꯪ, ꯁꯨꯃꯥꯏꯅ ꯇꯧꯔꯒ ꯑꯩꯈꯣꯏꯒꯤ ꯖꯒꯥꯁꯤ ꯌꯥꯝ ꯇꯥꯡꯅ ꯂꯥꯏꯒꯤ ꯂꯥꯏꯕꯨꯡ ꯑꯃ, ꯂꯥꯏꯒꯤ ꯄꯨꯈ꯭ꯔꯤ ꯑꯃ, ꯁꯨꯃꯥꯏꯅ ꯇꯧꯔꯒ ꯃꯐꯝꯁꯦ ꯂꯩꯖꯕꯅꯤ꯫ ꯁꯤꯒꯤ ꯖꯒꯥꯁꯤꯗ ꯑꯃꯨꯛ ꯍꯟꯅ ꯁꯔꯀꯥꯔꯒꯤ ꯁꯥꯏꯠꯇꯒꯤ ꯑꯩꯈꯣꯏꯒꯤ ꯁꯤꯗꯩꯗ ꯑꯣꯏꯜ ꯗꯤꯄꯣ ꯁꯥꯅꯦꯅ ꯑꯃꯨꯛ ꯍꯟꯅ ꯈꯣꯡ ꯊꯥꯡꯖꯟꯕꯤꯔꯛꯑꯒꯗꯤ ꯁꯤꯒꯤ ꯑꯐ ꯐꯠꯇ ꯊꯣꯛꯂꯛꯄ ꯗꯥꯏꯇ ꯁꯔꯀꯥꯔꯅ ꯄꯨꯒꯗꯕꯅꯤ꯫ ꯑꯩꯈꯣꯏꯒꯤ ꯁꯥꯏꯠꯇꯒꯤꯗꯤ ꯑꯣꯏꯜ ꯗꯤꯄꯣꯁꯦ ꯁꯥꯕ ꯁꯨꯡꯌꯥ ꯌꯥꯔꯣꯏ ꯍꯥꯏꯕꯁꯦ ꯑꯩꯈꯣꯏꯒꯤ ꯁꯥꯏꯠꯇꯒꯤ ꯊꯝꯖꯔꯤ꯫ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟ, UFOꯅ ꯍꯥꯡꯗꯣꯛꯇꯨꯅ ꯂꯩꯔꯤꯕ ꯅꯣꯡꯄꯣꯛ ꯄꯅꯥ ꯇꯦꯡꯒꯣꯜ ꯂꯥꯛꯄ ꯂꯣꯏꯁꯪꯒꯤ ꯃꯅꯨꯡ ꯆꯟꯅ ꯂꯩꯕ ꯏꯊꯝ ꯃꯣꯏꯔꯥꯡ ꯄꯨꯔꯦꯜꯗ ꯈꯨꯜ ꯉꯥꯛꯇꯨꯅ ꯂꯩꯔꯤꯕ ꯃꯩꯇꯩ ꯂꯥꯂꯣꯏꯁꯤꯡꯗ ꯏꯃꯥꯒꯤ ꯃꯩꯔꯥꯒꯤ ꯃꯤꯍꯨꯠꯁꯤꯡ ꯑꯃꯗꯤ ꯏꯃꯥ ꯏꯕꯦꯜꯁꯤꯡꯅ ꯅꯣꯡꯃꯗ ꯆꯪꯗꯕ ꯌꯥꯗ꯭ꯔꯕ ꯊꯥꯎ, ꯊꯨꯝ, ꯑꯂꯨꯅꯆꯤꯡꯕ ꯑꯇꯩ ꯄꯣꯠꯂꯝ ꯀꯌꯥ ꯑꯃ ꯃꯇꯦꯡ ꯄꯥꯡꯂꯝꯕꯕꯨ UFO central ꯀꯃꯤꯇꯤꯅ ꯊꯥꯒꯠꯄ ꯐꯣꯡꯗꯣꯔꯛꯂꯤ꯫ ꯂꯣꯏꯅꯅ ꯖꯤꯔꯤꯕꯥꯝꯗ ꯀꯨꯀꯤ ꯅꯥꯔꯀꯣ ꯇꯦꯔꯣꯔꯤꯁꯠꯁꯤꯡꯅ ꯆꯠꯊꯔꯛꯄ ꯂꯥꯟꯗ ꯑꯁꯣꯛ ꯑꯄꯟ ꯅꯪꯂꯕ ꯂꯥꯟꯖꯦꯟꯅꯔꯕ ꯃꯤꯆꯝ ꯀꯌꯥ ꯆꯪꯖꯐꯝ ꯂꯧꯗꯨꯅ ꯂꯩꯔꯤꯕꯁꯤꯡꯕꯨ UFOꯅ ꯁꯤꯟꯗꯨꯅ ꯌꯦꯡꯁꯤꯟꯕꯒꯤ ꯈꯣꯡꯆꯠ ꯑꯃ ꯆꯠꯀꯗꯧꯔꯤ꯫ ꯈꯣꯡꯆꯠ ꯑꯁꯤꯒꯤꯗꯃꯛꯇ UFO North East Headquarter Number 3 ꯃꯣꯏꯔꯥꯡ ꯀꯥꯡꯄꯨ ꯕꯦꯇꯥꯂꯤꯌꯟꯒꯤ ꯃꯩꯇꯩ ꯂꯥꯂꯣꯏ ꯏꯆꯤꯜ ꯏꯅꯥꯎꯁꯤꯡꯒꯤ ꯃꯐꯝꯗ ꯃꯣꯏꯔꯥꯡ ꯀꯥꯡꯄꯨ ꯁꯥꯖꯦꯞꯀꯤ ꯋꯤꯃꯦꯟ ꯋꯦꯜꯐꯤꯌꯔ ꯑꯦꯁꯣꯁꯤꯌꯦꯁꯟꯒꯤ ꯏꯃꯥ ꯏꯕꯦꯜꯁꯤꯡꯅ ꯃꯇꯦꯡ ꯑꯣꯏꯅꯕ ꯁꯦꯜ ꯑꯣꯏꯅ ꯂꯨꯄꯥ 3000 ꯇꯦꯡꯋꯥꯡꯂꯝꯕꯗ ꯅꯠꯇꯅ ꯌꯥꯏꯐ ꯊꯧꯖꯥꯜ ꯄꯤꯕꯤꯔꯝꯕ ꯑꯁꯤꯒꯤꯗꯃꯛꯇꯁꯨ UFO central ꯀꯃꯤꯇꯤꯒꯤ ꯃꯥꯏꯀꯩꯗꯒꯤ ꯊꯥꯒꯠꯄ ꯐꯣꯡꯗꯣꯔꯛꯄꯒ ꯂꯣꯏꯅꯅ ꯏꯀꯥꯏ ꯈꯨꯝꯅꯕ ꯎꯠꯂꯤ ꯍꯥꯏꯅ UFOꯒꯤ ꯄꯕ꯭ꯂꯤꯁꯤꯇꯤ ꯁꯦꯀ꯭ꯔꯦꯇꯔꯤ ꯇꯣꯡꯕ꯭ꯔꯝ ꯋꯥꯡꯂꯦꯟꯅ ꯐꯣꯡꯗꯣꯔꯛꯂꯤ꯫ ꯍꯧꯈꯤꯕ ꯖꯨꯂꯥꯏ 6ꯀꯤ ꯅꯨꯃꯤꯗꯥꯡꯗ ꯀ꯭ꯋꯥꯛꯇꯥꯗ ꯂꯩꯕ ꯁꯦꯔꯤꯀꯜꯆꯔ ꯇ꯭ꯔꯦꯅꯤꯡ ꯁꯦꯟꯇꯔꯗ ꯂꯩꯕ ꯔꯤꯂꯤꯐ ꯀꯦꯝꯞꯇ ꯆꯨꯔꯥꯆꯥꯟꯄꯨꯔꯗꯒꯤ ꯂꯥꯟꯖꯦꯜꯂꯛꯇꯨꯅ ꯆꯪꯖꯐꯝ ꯂꯧꯗꯨꯅ ꯂꯩꯕ ꯑꯉꯣꯝ ꯄ꯭ꯔꯦꯝꯀꯨꯃꯥꯔ ꯃꯁꯥ ꯃꯊꯟꯇ ꯃꯁꯥꯅ ꯂꯩꯔꯤꯕ ꯀꯥ ꯃꯅꯨꯡꯗ ꯊꯧꯔꯤ ꯌꯥꯟꯗꯨꯅ ꯂꯩꯈꯤꯗꯕ ꯊꯧꯗꯣꯛ ꯑꯗꯨꯅ ꯃꯔꯝ ꯑꯣꯏꯔꯒ ꯑꯋꯥꯕ ꯅꯪꯍꯧꯔꯕ ꯃꯍꯥꯛꯀꯤ ꯂꯣꯏꯅꯕꯤ ꯑꯃꯗꯤ ꯃꯆꯥꯁꯤꯡꯒꯤ ꯑꯋꯥꯕꯗ ꯁꯔꯨꯛ ꯌꯥꯕꯒ ꯂꯣꯏꯅꯅ ꯉꯁꯤ ꯂꯥꯏꯛ ꯃꯥꯏꯟꯗꯦꯗ ꯒ꯭ꯔꯨꯞ, LMG, ꯃꯅꯤꯄꯨꯔꯒꯤ ꯃꯥꯏꯀꯩꯗꯒꯤ ꯃꯍꯥꯛꯀꯤ ꯂꯥꯟꯅ ꯊꯧꯔꯝꯗ ꯃꯇꯦꯡ ꯑꯣꯏꯅꯅꯕ ꯂꯨꯄꯥ 15,000 ꯇꯦꯡꯕꯥꯡꯈ꯭ꯔꯦ꯫ ꯄ꯭ꯔꯦꯝꯀꯨꯃꯥꯔꯅ ꯍꯤꯡꯂꯤꯉꯩ ꯃꯇꯝꯗ ꯃꯇꯧ ꯀꯔꯝꯅ ꯄꯤꯛꯂꯤꯕ ꯃꯆꯥ ꯑꯅꯤ ꯑꯁꯤ ꯃꯍꯩ ꯃꯁꯤꯡ ꯇꯝꯍꯟꯗꯨꯅ ꯀꯔꯝꯅ ꯔꯤꯂꯤꯐ ꯀꯦꯝꯞ ꯑꯁꯤꯗ ꯂꯩꯔꯒ ꯃꯈꯣꯏꯕꯨ ꯃꯤ ꯑꯣꯏꯅꯕ ꯁꯦꯝꯒꯅꯤ ꯍꯥꯏꯅ ꯇꯣꯏꯅ ꯍꯥꯏꯔꯝꯈꯤ ꯍꯥꯏꯅ ꯃꯍꯥꯛꯀꯤ ꯂꯣꯏꯅꯕꯤ ꯄ꯭ꯔꯦꯃꯤꯇꯥꯅ ꯄꯥꯎꯗꯝꯕꯒꯤ ꯚꯤꯗꯤꯑꯣ ꯑꯃ ꯁꯣꯁꯤꯌꯦꯜ ꯃꯤꯗꯤꯌꯥꯗ ꯊꯦꯡꯅꯕꯗꯒꯤ ꯒ꯭ꯔꯨꯞ ꯑꯁꯤꯒꯤ ꯑꯦꯛꯖꯤꯀ꯭ꯌꯨꯇꯤꯚ ꯀꯥꯎꯟꯁꯤꯜꯅ ꯋꯥꯔꯦꯞ ꯂꯧꯔꯕ ꯃꯇꯨꯡ ꯒ꯭ꯔꯨꯞ ꯑꯁꯤꯒꯤ ꯄꯨꯛꯆꯦꯜ ꯆꯥꯎꯔꯕ ꯃꯦꯝꯕꯔꯁꯤꯡ ꯑꯃꯗꯤ LMGꯕꯨ ꯁꯄꯣꯔꯠ ꯇꯧꯕꯤꯕ ꯄꯨꯛꯆꯦꯜ ꯆꯥꯎꯔꯕ ꯀꯌꯥꯅ ꯑꯉꯝ ꯑꯉꯝꯕ ꯈꯥꯏꯒꯠꯅꯗꯨꯅ ꯉꯁꯤ ꯀ꯭ꯋꯥꯛꯇꯥꯒꯤ ꯁꯦꯔꯤꯀꯜꯆꯔ ꯇ꯭ꯔꯦꯅꯤꯡ ꯁꯦꯟꯇꯔꯗ ꯂꯩꯕ ꯄ꯭ꯔꯤ ꯐꯦꯕ꯭ꯔꯤꯀꯦꯇꯦꯗ ꯍꯥꯎꯁꯇ ꯂꯩꯔꯤꯕꯤ ꯃꯍꯥꯛꯀꯤ ꯂꯣꯏꯅꯕꯤ ꯑꯃꯗꯤ ꯃꯆꯥꯁꯤꯡꯒꯤ ꯃꯐꯝꯗ ꯂꯨꯄꯥ 15,000ꯒꯤ ꯃꯇꯦꯡ ꯑꯁꯤ ꯄꯥꯡꯈꯤꯕꯅꯤ꯫ ꯉꯁꯤꯒꯤ ꯇꯦꯡꯕꯥꯡ ꯈꯣꯡꯆꯠ ꯑꯗꯨ ꯒ꯭ꯔꯨꯞ ꯑꯁꯤꯒꯤ ꯚꯥꯏꯁ ꯄ꯭ꯔꯁꯤꯗꯦꯟꯠ ꯆꯣꯡꯊꯥꯝ ꯖꯤꯕꯟꯂꯇꯥ ꯑꯃꯗꯤ ꯕꯣꯖꯦꯟꯗ꯭ꯔꯣ ꯊꯣꯉꯥꯝ ꯑꯅꯤꯅ ꯂꯨꯆꯤꯡꯈꯤ꯫ ꯈꯣꯡꯆꯠ ꯑꯗꯨꯗ ꯒ꯭ꯔꯨꯞ ꯑꯁꯤꯒꯤ ꯁꯦꯀ꯭ꯔꯦꯇꯔꯤ ꯑꯣꯖꯤꯠ ꯁꯣꯔꯣꯈꯥꯏꯕꯝ, ꯄꯕ꯭ꯂꯤꯁꯤꯇꯤ ꯁꯦꯀ꯭ꯔꯦꯇꯔꯤ ꯔꯥꯀꯦꯁ ꯅꯥꯎꯔꯦꯝ, ꯐꯥꯏꯅꯥꯟꯁ ꯁꯦꯀ꯭ꯔꯦꯇꯔꯤ ꯀꯨꯟꯖꯦꯁꯣꯔ ꯃꯪꯁꯥꯇꯥꯕꯝ, ꯖꯣꯏꯟꯠ ꯁꯦꯀ꯭ꯔꯦꯇꯔꯤ ꯗꯥꯛꯇꯔ ꯃꯥꯏꯕꯝ ꯏꯇꯤꯟ, ꯑꯦꯁꯤꯁꯇꯦꯟꯠ ꯁꯦꯀ꯭ꯔꯦꯇꯔꯤ ꯁꯨꯔꯦꯟꯗ꯭ꯔ ꯅꯤꯉꯣꯝꯕ, ꯑꯦꯛꯖꯤꯀ꯭ꯌꯨꯇꯤꯚ ꯃꯦꯝꯕꯔ ꯕꯤꯂꯥꯔ ꯁꯂꯥꯝ ꯑꯃꯗꯤ ꯇꯣꯝꯕ ꯑꯊꯣꯛꯄꯝꯅꯆꯤꯡꯕ ꯃꯔꯨꯑꯣꯏꯕ ꯃꯦꯝꯕꯔ ꯀꯌꯥꯁꯨ ꯁꯔꯨꯛ ꯌꯥꯈꯤ꯫ ꯇꯦꯡꯕꯥꯡ ꯈꯣꯡꯆꯠ ꯑꯗꯨꯒ ꯃꯔꯤ ꯂꯩꯅꯅ ꯒ꯭ꯔꯨꯞ ꯑꯁꯤꯒꯤ ꯁꯦꯀ꯭ꯔꯦꯇꯔꯤ ꯑꯣꯖꯤꯠ ꯁꯣꯔꯣꯈꯥꯏꯕꯝꯅ ꯐꯣꯡꯗꯣꯛꯈꯤꯕꯗ, ꯃꯌꯨꯝ ꯃꯀꯩ ꯃꯩꯅ ꯇꯨꯝꯅ ꯊꯥꯗꯣꯛꯄꯤꯈꯤꯕꯗꯒꯤ ꯍꯧꯖꯤꯛ ꯍꯧꯖꯤꯛ ꯔꯤꯂꯤꯐ ꯀꯦꯝꯞꯁꯤꯡꯗ ꯂꯩꯔꯤꯕ ꯃꯔꯥꯏꯕꯛ ꯊꯤꯔꯕ ꯃꯤꯑꯣꯏꯁꯤꯡ 100ꯗ 100 ꯋꯥꯈꯜ ꯅꯨꯡꯉꯥꯏꯔꯝꯂꯣꯏ꯫ ꯃꯔꯝ ꯑꯁꯤꯅ ꯂꯩꯉꯥꯛ ꯑꯁꯤꯅ ꯃꯇꯝ ꯆꯥꯅ ꯔꯤꯂꯤꯐ ꯀꯦꯝꯞꯇ ꯂꯩꯔꯤꯕ ꯏꯃꯦꯁꯤꯡꯒꯤ ꯑꯋꯥꯠ ꯑꯄꯥꯁꯤꯡ ꯌꯦꯡꯁꯤꯟꯕꯤꯗꯨꯅ ꯃꯇꯦꯡ ꯄꯥꯡꯕ ꯃꯊꯧ ꯇꯥꯏ ꯍꯥꯏꯈꯤ꯫ ꯆꯍꯤ ꯀꯌꯥ ꯅꯝꯁꯤꯟꯗꯨꯅ ꯑꯃꯗꯤ ꯐꯪꯗꯅ ꯂꯩꯔꯨꯔꯕ PMAYGꯒꯤ ꯍꯥꯎꯁꯤꯡꯒꯤ ꯁꯦꯟꯐꯝ ꯀꯌꯥ ꯅꯧꯅ ꯈꯜꯂꯛꯂꯒ ꯑꯦꯗꯃꯤꯅꯤꯁꯇ꯭ꯔꯦꯇꯤꯚ ꯀꯃꯤꯇꯤꯅ ꯁꯤꯟꯗꯨꯅ ꯐꯪꯍꯟꯕꯤꯔꯛꯄꯒꯤꯗꯃꯛ ꯍꯤꯌꯥꯡꯊꯥꯡ ꯒ꯭ꯔꯥꯝ ꯄꯟꯆꯥꯌꯠꯀꯤ ꯄ꯭ꯔꯖꯥꯁꯤꯡꯅ ꯑꯦꯗꯃꯤꯅꯤꯁꯇ꯭ꯔꯦꯇꯤꯚ ꯀꯃꯤꯇꯤ ꯑꯃꯗꯤ ꯂꯣꯀꯦꯜ MLAꯕꯨ ꯊꯥꯒꯠꯄ ꯐꯣꯡꯗꯣꯔꯛꯂꯤ꯫ ꯍꯤꯌꯥꯡꯊꯥꯡ ꯃꯅꯤꯡ ꯂꯩꯀꯥꯏꯗ ꯂꯩꯕ ꯄꯟꯆꯥꯌꯠ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯒ꯭ꯔꯥꯝ ꯄꯟꯆꯥꯌꯠ ꯑꯁꯤꯒꯤ ꯃꯅꯨꯡꯗ ꯂꯩꯕ ꯕꯦꯅꯤꯐꯤꯁꯔꯤ ꯃꯩꯁꯅꯥꯝ ꯔꯟꯖꯤꯠꯅ ꯍꯥꯏ, ꯆꯍꯤ 4-5ꯔꯣꯝ ꯑꯁꯤ ꯆꯌꯦꯠꯅꯕ ꯀꯌꯥ ꯂꯩ ꯍꯥꯏꯗꯨꯅ ꯂꯩꯇ ꯂꯥꯏꯔꯁꯤꯡꯒꯤ ꯂꯩꯉꯥꯛꯅ ꯄꯤꯕ ꯍꯥꯎꯁꯤꯡ ꯂꯣꯟꯒꯤ ꯁꯦꯟꯐꯝꯁꯤꯡ ꯑꯃꯠꯇ ꯆꯪꯂꯛꯇꯅ ꯑꯃꯗꯤ ꯑꯦꯄ꯭ꯔꯨꯞ ꯐꯥꯎꯕ ꯇꯧꯗꯅ ꯂꯩꯔꯛꯈꯤꯕꯅꯤ꯫ ꯑꯗꯨꯕꯨ ꯍꯟꯗꯛ ꯂꯩꯉꯥꯛ ꯑꯁꯤꯅ ꯅꯧꯅ ꯈꯜꯂꯕ ꯑꯦꯗꯃꯤꯅꯤꯁꯇ꯭ꯔꯦꯇꯤꯚ ꯀꯃꯤꯇꯤ ꯑꯁꯤꯅ ꯁꯤꯟꯕꯤꯗꯨꯅ ꯑꯋꯥꯕ ꯇꯥꯔꯕ ꯑꯃꯗꯤ ꯌꯨꯝ ꯁꯥꯕ ꯉꯝꯗꯅ ꯂꯩꯔꯤꯕ ꯄ꯭ꯔꯖꯥꯁꯤꯡꯒꯤ ꯍꯣꯠꯅꯕꯤꯗꯨꯅ ꯂꯣꯟ ꯑꯦꯄ꯭ꯔꯨꯞ ꯇꯧꯔꯛꯄꯗ ꯅꯠꯇꯅ ꯂꯣꯟꯒꯤ ꯁꯦꯟꯐꯝ ꯆꯪꯂꯛꯄ ꯍꯧꯔꯛꯄꯁꯤ ꯌꯥꯝꯅ ꯅꯨꯡꯉꯥꯏꯕ ꯐꯥꯎꯏ꯫ ꯒ꯭ꯔꯥꯝ ꯄꯟꯆꯥꯌꯠ ꯑꯁꯤꯒꯤ ꯑꯣꯏꯅ ꯄꯨꯟꯅ ꯕꯦꯅꯤꯐꯤꯁꯔꯤ 642 ꯂꯩꯕꯒꯤ ꯃꯅꯨꯡꯗ ꯍꯧꯖꯤꯛ ꯐꯥꯎꯕꯒꯤ ꯑꯣꯏꯅ ꯕꯦꯅꯤꯐꯤꯁꯔꯤ 380ꯗ ꯂꯣꯟꯒꯤ ꯁꯦꯟꯐꯝ ꯆꯪꯂꯛꯄ ꯍꯧꯔꯦ꯫ ꯃꯔꯝ ꯑꯁꯤꯅ ꯂꯦꯝꯍꯧꯔꯤꯕ ꯕꯦꯅꯤꯐꯤꯁꯔꯤ 251ꯒꯤꯁꯨ ꯃꯈꯣꯏꯒꯨꯝꯅ ꯑꯌꯦꯠ ꯑꯄꯟ ꯂꯩꯇꯅ ꯑꯊꯨꯕꯗ ꯂꯣꯟꯒꯤ ꯁꯦꯟꯐꯝ ꯑꯗꯨ ꯆꯪꯍꯟꯕꯤꯔꯛꯅꯕ ꯃꯔꯤ ꯂꯩꯅꯕꯁꯤꯡꯗ ꯁꯤꯡꯅ ꯁꯤꯟꯕꯤꯌꯨ꯫ ꯂꯣꯏꯅꯅ ꯒ꯭ꯔꯥꯝ ꯄꯟꯆꯥꯌꯠꯀꯤ ꯏꯂꯦꯛꯁꯟ ꯄꯥꯡꯊꯣꯛꯇꯅ ꯂꯩꯔꯤꯕ ꯑꯁꯤ ꯑꯊꯨꯕꯗ ꯄꯥꯡꯊꯣꯛꯂꯒꯅꯤ ꯍꯥꯏꯕ ꯂꯩꯉꯥꯛꯀꯤ ꯋꯥꯔꯦꯞ ꯑꯗꯨ ꯊꯥꯒꯠꯂꯤ꯫ ꯒ꯭ꯔꯥꯝ ꯄꯟꯆꯥꯌꯠꯀꯤ ꯏꯂꯦꯛꯁꯟ ꯄꯥꯡꯊꯣꯛꯇꯨꯅ ꯃꯤꯌꯥꯝꯒꯤ ꯃꯤꯍꯨꯠꯁꯤꯡ ꯈꯟꯗꯨꯅ ꯁꯣꯠꯊꯔꯕ ꯀꯌꯥꯒꯤ ꯊꯕꯛ ꯊꯧꯔꯝ ꯄꯥꯡꯊꯣꯛꯄ ꯉꯝꯍꯟꯅꯕ ꯂꯩꯉꯥꯛꯅ ꯍꯣꯠꯅꯔꯛꯀꯅꯤ ꯍꯥꯏꯕꯒꯤ ꯊꯥꯖꯕ ꯊꯝꯂꯤ ꯐꯣꯡꯗꯣꯛꯈꯤ꯫ ꯐꯥꯎꯗꯦ, ꯁꯨꯡꯐꯥꯎ ꯐꯥꯎꯗꯦ꯫ ꯑꯗꯨꯕꯨ ꯍꯟꯗꯛꯁꯦ ꯌꯥꯝ ꯊꯥꯖꯗꯅ, ꯇꯁꯦꯡꯅꯃꯛꯀꯤꯗꯤ ꯑꯩꯁꯦ ꯌꯨꯝꯗꯤ ꯂꯩꯖꯗꯦ, ꯂꯩꯇꯦ ꯍꯥꯏꯕꯗꯤ ꯌꯥꯔꯣꯏ꯫ ꯂꯩꯔꯒꯁꯨ ꯑꯩꯒꯤ ꯍꯥꯏꯕ ꯌꯨꯝ ꯑꯃ ꯂꯩꯇꯕꯅ ꯑꯩ ꯍꯥꯎꯁꯤꯡ ꯂꯣꯟꯗꯤ ꯊꯥ ꯄꯨꯛꯅꯤꯡ ꯆꯤꯡꯁꯤꯟꯖꯔꯤ꯫ ꯂꯣꯏꯅꯅ ꯑꯩꯈꯣꯏꯒꯤ ꯀꯣꯚꯤꯗ ꯑꯃꯗꯤ ꯃꯅꯤꯄꯨꯔꯒꯤ ꯑꯣꯏꯅ ꯇꯥꯗꯕ ꯂꯥꯟꯒꯤ ꯐꯤꯕꯝ ꯑꯁꯤꯅ ꯄꯟꯆꯥꯌꯠ ꯏꯂꯦꯛꯁꯟ ꯄꯥꯡꯊꯣꯛꯇꯨꯅ ꯂꯩꯔꯝꯕ ꯑꯗꯨ ꯁꯨꯡꯁꯣꯏ ꯁꯣꯏꯗꯅ ꯑꯊꯨꯕ ꯃꯇꯝꯗ ꯄꯥꯡꯊꯣꯛꯄꯤꯔꯛꯀꯅꯤ ꯍꯥꯏꯕꯒꯤ ꯁꯔꯀꯥꯔꯒꯤ ꯋꯥꯔꯦꯞꯁꯨ ꯇꯥꯖꯔꯦ꯫ ꯃꯁꯤꯕꯨꯁꯨ ꯑꯩꯈꯣꯏꯅ ꯇꯔꯥꯝꯅ ꯑꯣꯛꯆꯕꯒ ꯂꯣꯏꯅꯅ ꯑꯩꯈꯣꯏꯒꯤ ꯁꯔꯀꯥꯔꯅ ꯅꯧꯅ ꯁꯦꯝꯃꯤꯕ ꯑꯦꯗꯃꯤꯅꯤꯁꯇ꯭ꯔꯦꯇꯤꯚ ꯀꯃꯤꯇꯤꯒꯤ ꯃꯦꯝꯕꯔꯁꯤꯡꯅ ꯊꯋꯥꯏ ꯌꯥꯎꯅ ꯍꯣꯠꯅꯕꯗꯒꯤ ꯄ꯭ꯔꯖꯥꯁꯤꯡꯒꯤ ꯊꯕꯛꯁꯤ ꯈꯨꯃꯥꯡ ꯆꯥꯎꯁꯤꯟꯅ ꯄꯥꯏꯈꯠꯄ ꯉꯝꯕꯅꯤ ꯍꯥꯏꯅ ꯑꯩꯍꯥꯛꯀꯤ ꯃꯥꯏꯀꯩꯗꯒꯤ ꯑꯃꯨꯛ ꯐꯣꯡꯗꯣꯛꯆꯔꯤ꯫ ꯍꯧꯖꯤꯛꯀꯤ ꯂꯩꯔꯤꯕ ꯂꯩꯉꯥꯛꯀꯤ ꯊꯕꯛ ꯆꯪꯕꯗ ꯎ ꯊꯥꯕꯗ ꯅꯠꯇꯅ ꯃꯗꯨꯗ ꯃꯗꯨꯕꯨ ꯍꯤꯡꯍꯜꯂꯝꯕꯒꯤ ꯁꯔꯇꯤꯐꯤꯀꯦꯠ ꯄꯥꯏꯗꯕꯁꯤꯡ ꯑꯊꯤꯡꯕ ꯊꯝꯍꯟꯅꯕ ꯑꯃꯗꯤ ꯂꯅꯥꯏ ꯑꯃꯗꯤ ꯂꯩꯉꯥꯛꯀꯤ ꯃꯍꯩꯁꯪꯁꯤꯡꯒꯤ ꯃꯍꯩꯔꯣꯏꯁꯤꯡ ꯁꯨꯡꯁꯣꯏ ꯁꯣꯏꯗꯅ ꯎ ꯊꯥꯍꯟꯗꯨꯅ ꯃꯗꯨꯒꯤꯗꯃꯛ ꯒ꯭ꯔꯦꯁ ꯃꯥꯔꯛ ꯄꯤꯍꯟꯅꯕ ꯀꯦꯝꯄꯦꯟ ꯑꯃ ꯆꯪꯁꯤꯜꯂꯒꯅꯤ ꯍꯥꯏꯅ ꯏꯟꯚꯥꯏꯔꯟꯃꯦꯟꯠ ꯑꯦꯛꯇꯤꯚꯤꯁ꯭ꯠ ꯃꯅꯤꯀꯥꯟꯇ ꯃꯨꯇꯨꯝꯅ ꯐꯣꯡꯗꯣꯔꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯍꯥꯏ, ꯍꯧꯖꯤꯛ ꯃꯥꯂꯦꯝꯒꯤ ꯑꯣꯏꯔꯛꯂꯤꯕ ꯑꯀꯣꯏꯕꯒꯤ ꯈꯜ ꯀꯥꯏꯊꯔꯛꯄꯅ ꯂꯦꯡꯂꯤ ꯄꯥꯟꯂꯤꯕ ꯊꯋꯥꯏ ꯄꯥꯟꯕ ꯌꯥꯎꯅ ꯀꯌꯥꯗ ꯑꯆꯧꯕ ꯆꯩꯊꯦꯡ ꯑꯃ ꯄꯤꯔꯛꯄꯒꯤ ꯑꯋꯥꯕ ꯑꯃ ꯃꯥꯌꯣꯛꯅꯕ ꯍꯧꯔꯛꯂꯦ꯫ ꯂꯝꯗꯝ ꯑꯁꯤꯗꯁꯨ ꯃꯍꯧꯁꯥꯒꯤ ꯑꯀꯣꯏꯕꯒꯤ ꯐꯤꯕꯝ ꯀꯥꯏꯊꯔꯛꯄꯅ ꯁꯥꯕ ꯍꯦꯟꯒꯠꯂꯛꯄ, ꯏꯁꯤꯡ ꯏꯆꯥꯎ ꯇꯣꯏꯅ ꯊꯣꯛꯂꯛꯄ ꯑꯃꯗꯤ ꯆꯤꯡ ꯅꯤꯡꯈꯥꯏꯕꯅꯆꯤꯡꯕ ꯀꯌꯥ ꯊꯣꯛꯂꯛꯇꯨꯅ ꯃꯔꯨ ꯑꯣꯏꯅ ꯃꯤꯑꯣꯏꯕ ꯈꯨꯟꯅꯥꯏꯗ ꯆꯥꯎꯅ ꯆꯩꯊꯦꯡ ꯄꯤꯔꯛꯂꯤ꯫ ꯍꯧꯖꯤꯛ ꯂꯝꯗꯝ ꯑꯁꯤꯗ ꯃꯔꯨ ꯑꯣꯏꯅ ꯎꯃꯪꯁꯤꯡ ꯀꯣꯛꯊꯣꯔꯛꯄꯅꯆꯤꯡꯕ ꯀꯌꯥꯅ ꯑꯀꯣꯏꯕꯒꯤ ꯐꯤꯕꯝꯗ ꯑꯍꯣꯡꯕ ꯀꯌꯥ ꯂꯥꯛꯂꯤ꯫ ꯍꯟꯗꯛꯇ ꯊꯣꯛꯈ꯭ꯔꯤꯕ ꯂꯥꯏꯕꯛ ꯊꯤꯕ ꯊꯧꯗꯣꯛꯁꯤꯡ ꯑꯁꯤ ꯅꯦꯆꯔꯦꯜ ꯀꯦꯂꯥꯃꯤꯇꯤ ꯑꯃ ꯅꯠꯇꯦ, ꯃꯁꯤ ꯃꯤꯑꯣꯏꯕ ꯑꯩꯈꯣꯏꯅ ꯑꯀꯣꯏꯕꯒꯤ ꯐꯤꯕꯝ ꯃꯥꯡꯍꯜꯂꯨꯕꯅ ꯊꯣꯛꯍꯟꯕꯅꯤ ꯍꯥꯏꯅ ꯂꯧꯏ꯫ ꯏꯔꯝꯗꯝ ꯃꯅꯤꯄꯨꯔꯗꯇ ꯅꯠꯇꯅ ꯃꯄꯥꯟꯗ ꯆꯠꯇꯨꯅ ꯑꯀꯣꯏꯕꯒꯤ ꯈꯜ ꯉꯥꯛꯅꯅꯕ ꯍꯣꯠꯅꯔꯛꯄꯒꯤ ꯁꯔꯨꯛ ꯑꯃ ꯑꯣꯏꯅ ꯎ 2000 ꯍꯦꯟꯕ ꯊꯥꯗꯨꯅ ꯍꯤꯡꯍꯜꯂꯝꯂꯦ꯫ ꯑꯗꯨꯕꯨ ꯍꯧꯖꯤꯛꯀꯤ ꯑꯣꯏꯔꯛꯂꯤꯕ ꯑꯀꯣꯏꯕꯒꯤ ꯀꯥꯏꯊꯔꯛꯂꯤꯕ ꯐꯤꯕꯝ ꯑꯁꯤꯗ ꯃꯤꯑꯣꯏ ꯈꯔ ꯈꯛꯇꯅ ꯂꯥꯎꯗꯨꯅ ꯀꯟꯕ ꯉꯝꯂꯣꯏ, ꯑꯩꯈꯣꯏ ꯈꯨꯗꯤꯡꯃꯛꯅ ꯀꯟꯃꯤꯟꯅꯕ ꯃꯊꯧ ꯇꯥꯔꯦ ꯍꯥꯏꯈꯤ꯫ ꯃꯈꯥ ꯇꯥꯔꯗꯨꯅ ꯍꯥꯏ, ꯃꯈꯥ ꯇꯥꯅ ꯑꯀꯣꯏꯕꯒꯤ ꯈꯜ ꯀꯟꯅꯕꯒꯤ ꯆꯪꯁꯤꯜꯂꯛꯄ ꯀꯦꯝꯄꯦꯟꯒꯤ ꯃꯈꯥ ꯇꯥꯕ ꯑꯣꯏꯅ ꯊꯥ ꯑꯁꯤꯒꯤ 14ꯗꯒꯤ ꯍꯧꯔꯒ ꯂꯝꯗꯝ ꯑꯁꯤꯒꯤ ꯀꯦꯟꯗ꯭ꯔ 40 ꯈꯣꯡꯅ ꯆꯠꯇꯨꯅ ꯃꯤꯌꯥꯝꯒꯤ ꯃꯤꯍꯨꯠꯁꯤꯡꯗ ꯂꯩꯉꯥꯛꯀꯤ ꯊꯕꯛ ꯆꯪꯕꯗ ꯎ ꯊꯥꯕꯗ ꯅꯠꯇꯅ ꯃꯗꯨꯕꯨ ꯍꯤꯡꯍꯜꯂꯝꯕꯒꯤ ꯁꯔꯇꯤꯐꯤꯀꯦꯠ ꯄꯥꯏꯗꯕꯁꯤꯡ ꯑꯊꯤꯡꯕ ꯊꯝꯍꯟꯅꯕ ꯑꯃꯗꯤ ꯂꯅꯥꯏ ꯑꯃꯁꯨꯡ ꯂꯩꯉꯥꯛꯀꯤ ꯃꯍꯩꯁꯪꯁꯤꯡꯒꯤ ꯃꯍꯩꯔꯣꯏꯁꯤꯡ ꯁꯨꯡꯁꯣꯏ ꯁꯣꯏꯗꯅ ꯎ ꯊꯥꯍꯟꯗꯨꯅ ꯃꯗꯨꯒꯤꯗꯃꯛ ꯒ꯭ꯔꯦꯁ ꯃꯥꯔꯛ ꯄꯤꯍꯟꯅꯕ ꯌꯥꯎꯕ ꯃꯦꯃꯣꯔꯦꯟꯗꯝ ꯑꯃꯃꯝ ꯄꯤꯁꯤꯟꯒꯅꯤ ꯑꯃꯗꯤ ꯃꯁꯤꯕꯨ ꯊꯕꯛꯇ ꯑꯣꯟꯊꯣꯛꯅꯅꯕ ꯑꯦꯁꯦꯝꯕ꯭ꯂꯤ ꯃꯤꯐꯝꯗ ꯈꯟꯅꯕꯤꯅꯕ ꯇꯛꯁꯤꯟꯅꯕꯒꯤ ꯀꯦꯝꯄꯦꯟ ꯑꯃ ꯍꯧꯔꯒꯅꯤ꯫ ꯍꯥꯏꯔꯤꯕ ꯀꯦꯝꯄꯦꯟ ꯑꯁꯤ ꯑꯍꯥꯟꯕ ꯑꯣꯏꯅ ꯁꯦꯛꯃꯥꯏꯗꯒꯤ ꯑꯔꯥꯝꯕꯥꯏ ꯇꯦꯡꯒꯣꯜꯒꯤ ꯂꯨꯆꯤꯡꯕ ꯀꯣꯔꯧꯉꯥꯟꯕ ꯈꯨꯃꯟꯅ ꯂꯝꯊꯥꯔꯕ ꯃꯇꯨꯡ, ꯁꯦꯛꯃꯥꯏ ꯀꯦꯟꯗ꯭ꯔꯒꯤ MLA ꯂꯩꯉꯥꯛ ꯑꯁꯤꯗ ꯃꯤꯅꯤꯁꯇꯔ ꯑꯣꯏꯔꯤꯕ ꯍꯩꯈꯥꯝ ꯗꯤꯡꯒꯣꯗ ꯍꯥꯏꯔꯤꯕ ꯃꯦꯃꯣꯔꯦꯟꯗꯝ ꯑꯗꯨ ꯄꯤꯁꯤꯟꯒꯅꯤ꯫ ꯂꯣꯏꯅꯅ ꯃꯈꯥ ꯇꯥꯅ ꯀꯦꯟꯗ꯭ꯔ ꯈꯨꯗꯤꯡ ꯊꯨꯡꯅꯕ ꯈꯣꯡꯅ ꯆꯠꯀꯅꯤ꯫ ꯃꯁꯤꯗ ꯂꯝꯗꯝ ꯑꯁꯤꯒꯤ ꯃꯤꯌꯥꯝꯅ ꯁꯧꯒꯠꯄꯤꯌꯨ꯫ ꯆꯠꯊꯔꯤꯕ ꯀꯦꯝꯄꯦꯟ ꯑꯁꯤ ꯂꯅꯥꯏ ꯀꯟꯅꯕ ꯅꯠꯇꯦ, ꯏꯔꯝꯗꯝ ꯑꯁꯤꯒꯤ ꯃꯤꯌꯥꯝꯒꯤꯗꯃꯛꯇꯅꯤ ꯐꯣꯡꯗꯣꯛꯈꯤ꯫ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯃꯍꯥꯛꯅ ꯍꯥꯏ, ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯆꯠꯊꯣꯛ ꯆꯠꯁꯤꯟꯒꯤ ꯈꯨꯗꯣꯡꯆꯥꯗꯕ ꯃꯥꯌꯣꯛꯅꯕꯒꯤ ꯃꯔꯝ ꯂꯩꯕꯅ ꯀꯦꯟꯗ꯭ꯔ 40ꯒꯤ ꯃꯤꯍꯨꯠꯁꯤꯡꯗ ꯈꯛꯇꯃꯛ ꯃꯦꯃꯣꯔꯦꯟꯗꯝ ꯑꯁꯤ ꯄꯤꯁꯤꯟꯒꯅꯤ ꯐꯣꯡꯗꯣꯛꯈꯤ꯫ ꯖꯨꯅꯤꯌꯔ ꯍꯥꯏ ꯁ꯭ꯀꯨꯜꯁꯤꯗꯒꯤ ꯅꯝꯊꯥꯒꯗꯕꯅꯤ꯫ ꯑꯗꯨꯕꯨ ꯑꯩꯅ ꯂꯥꯛꯆꯒꯗꯧꯔꯤꯕ ꯀꯦꯝꯄꯦꯟꯁꯤꯗꯤ ꯑꯩ ꯏꯁꯥ ꯏꯊꯟꯇꯒꯤ ꯅꯠꯇꯦ, ꯑꯩꯈꯣꯏꯒꯤ ꯃꯅꯤꯄꯨꯔꯒꯤ ꯑꯄꯨꯟꯕꯒꯤ ꯁꯞꯄꯣꯔꯠ ꯌꯥꯎꯗ꯭ꯔꯒꯗꯤ ꯁꯦꯡꯅ ꯃꯥꯏ ꯄꯥꯛꯄ ꯉꯝꯃꯣꯏ꯫ ꯑꯩꯅ ꯈꯣꯡꯅ ꯂꯥꯛꯄ ꯀꯥꯟꯗ ꯂꯝ ꯑꯃꯗ ꯑꯃꯨꯛ ꯊꯨꯡꯉꯨꯕ ꯀꯥꯟꯗ ꯑꯩꯅ ꯇꯨꯝꯐꯝ ꯆꯥꯐꯝꯃꯛꯇ ꯑꯣꯏꯔꯁꯨ ꯍꯥꯏꯕꯗꯤ ꯁꯤꯟꯕꯤꯕ ꯂꯝ ꯂꯝꯗꯨꯒꯤ ꯍꯥꯏꯕꯗꯤ ꯑꯄꯨꯟꯕꯒꯤꯅꯤꯗꯅ ꯁꯤꯗꯤꯀꯣ꯫ ꯑꯗꯨꯅ ꯑꯩꯈꯣꯏ ꯈꯨꯗꯤꯡꯃꯛꯅ ꯃꯅꯤꯄꯨꯔ ꯃꯤꯌꯥꯝꯅꯁꯨ ꯁꯞꯄꯣꯔꯠ ꯇꯧꯕꯤꯌꯨ ꯍꯥꯏꯕ ꯋꯥꯐꯝꯁꯦ ꯑꯦꯁ ꯑꯦ ꯏꯟꯚꯥꯏꯔꯟꯃꯦꯟꯇꯦꯜ ꯑꯦꯛꯇꯤꯚꯤꯁ ꯃꯅꯤꯀꯥꯟꯇ ꯃꯨꯈꯨꯝꯒꯤ ꯃꯥꯏꯀꯩꯗꯒꯤ ꯊꯝꯖꯒꯦ꯫ ꯃꯥꯔꯀꯦꯠ ꯚꯦꯂꯨꯗ ꯂꯨꯄꯥ ꯀ꯭ꯔꯣꯔ 30ꯔꯣꯝꯒꯤ ꯃꯃꯜ ꯑꯣꯏꯒꯗꯕ ꯌꯥꯕ ꯇꯦꯕ꯭ꯂꯦꯠꯁ ꯂꯥꯈ 1ꯒ ꯂꯣꯏꯅꯅ ꯗ꯭ꯔꯒ ꯄꯦꯗꯂꯔꯁ ꯑꯅꯤꯗꯒꯤ ꯑꯁꯥꯝꯒꯤ ꯀꯔꯤꯝꯒꯟꯖ ꯗꯤꯁꯇ꯭ꯔꯤꯛꯇꯒꯤ ꯐꯥꯔꯦ꯫ ꯁꯤꯅꯤꯌꯔ ꯄꯨꯂꯤꯁ ꯑꯣꯐꯤꯁꯥꯔ ꯑꯃꯅ ꯍꯥꯏꯈꯤꯕꯗ, ꯑꯦꯟꯇꯤ ꯅꯥꯔꯀꯣꯇꯤꯛ ꯑꯣꯄꯔꯦꯁꯟ ꯆꯠꯊꯕꯗ ꯉꯔꯥꯡ ꯅꯨꯃꯤꯗꯥꯡ ꯒꯟꯗꯔꯥꯖꯕꯥꯔꯤ ꯑꯦꯔꯤꯌꯥꯗꯒꯤ ꯐꯥꯈꯤꯕꯅꯤ꯫ ꯐꯥꯔꯕ ꯃꯤꯑꯣꯏ ꯑꯅꯤ ꯑꯗꯨ ꯅꯥꯖꯃꯨꯜ ꯍꯨꯁꯦꯟ ꯑꯃꯁꯨꯡ ꯃꯨꯠꯂꯤꯕ ꯑꯂꯤ ꯀꯧꯏ ꯍꯥꯏꯔꯤ꯫ ꯀꯔꯤꯝꯒꯟꯖ SP ꯄꯔꯊꯥ ꯄ꯭ꯔꯣꯇꯤꯝ ꯗꯥꯁꯅ ꯍꯥꯏꯈꯤꯕꯗ, ꯃꯤꯖꯣꯔꯥꯝꯂꯣꯝꯗꯒꯤ ꯌꯥꯕ ꯇꯦꯕ꯭ꯂꯦꯠꯁꯤꯡ ꯄꯨꯁꯤꯜꯂꯛꯈ꯭ꯔꯦ ꯍꯥꯏꯕꯒꯤ ꯄꯥꯎ ꯐꯪꯕꯗꯒꯤ ꯔꯥꯇꯥꯕꯥꯔꯤ ꯄꯨꯂꯤꯁ ꯁ꯭ꯇꯦꯁꯟꯗꯒꯤ ꯃꯈꯥꯗ ꯂꯩꯕ ꯅꯥꯀꯥ ꯆꯦꯀꯤꯡ ꯑꯃ ꯁꯦꯝꯗꯨꯅ ꯒꯥꯔꯤꯁꯤꯡ ꯆꯦꯛ ꯇꯧꯈꯤ꯫ ꯃꯗꯨꯗ ꯚꯦꯍꯤꯀꯜ ꯑꯃꯒꯤ ꯐ꯭ꯌꯨꯑꯦꯜ ꯇꯦꯡꯛꯒꯤ ꯃꯅꯨꯡꯗ ꯌꯥꯕꯥ ꯇꯦꯕ꯭ꯂꯦꯠꯁꯀꯤ ꯄꯦꯀꯦꯠ 10 ꯐꯪꯈꯤ꯫ ꯖꯨꯟ 7ꯇꯁꯨ ꯑꯁꯥꯝ ꯄꯨꯂꯤꯁꯅ ꯂꯨꯄꯥ ꯀ꯭ꯔꯣꯔ 8.5ꯒꯤ ꯃꯃꯜ ꯑꯣꯏꯒꯗꯕ ꯍꯦꯔꯣꯏꯟ ꯀꯦꯖꯤ 1.7 ꯑꯁꯥꯝ ꯃꯤꯖꯣꯔꯥꯝ ꯕꯣꯔꯗꯔ ꯃꯅꯥꯛꯇ ꯂꯩꯕ ꯗꯣꯂꯥꯏꯈꯜ ꯑꯦꯔꯤꯌꯥꯗꯒꯤ ꯃꯤꯑꯣꯏ ꯑꯃꯗꯒꯤ ꯐꯥꯈꯤ꯫ ꯑꯔꯣꯟꯕ ꯄꯥꯎ ꯑꯃ ꯐꯪꯕꯗꯒꯤ ꯀꯁꯥꯔ ꯄꯨꯂꯤꯁꯅ ꯗꯣꯂꯥꯏꯈꯜ ꯕꯣꯔꯗꯔ ꯑꯥꯎꯠꯄꯣꯁꯠꯀꯤ ꯃꯅꯥꯛꯇ ꯁ꯭ꯄꯦꯁꯦꯜ ꯑꯣꯄꯔꯦꯁꯟ ꯑꯃ ꯆꯠꯊꯕꯗ ꯍꯦꯔꯣꯏꯟ ꯀꯦꯖꯤ 1.7 ꯑꯗꯨ ꯐꯥꯕ ꯉꯝꯈꯤꯕꯅꯤ ꯍꯥꯏꯅ ꯀꯁꯥꯔ ꯗꯤꯁꯇ꯭ꯔꯤꯛ SP ꯅꯨꯃꯜ ꯃꯍꯠꯇꯥꯅ ꯐꯣꯡꯗꯣꯛꯈꯤ꯫ ꯗ꯭ꯔꯒꯁ ꯑꯗꯨ ꯃꯤꯖꯣꯔꯥꯝꯒꯤ ꯆꯝꯐꯥꯏꯗꯒꯤ ꯑꯥꯏꯟ ꯀꯥꯏꯅ ꯄꯨꯁꯤꯜꯂꯛꯄ ꯑꯣꯏꯔꯝꯕ ꯌꯥꯏ ꯍꯥꯏꯅꯁꯨ ꯐꯣꯡꯗꯣꯛꯈꯤ꯫ ꯁꯥꯟꯅꯕꯒꯤ ꯄꯥꯎ꯫ ꯗꯤꯁꯇ꯭ꯔꯤꯛ ꯁ꯭ꯄꯣꯔꯠꯁ ꯑꯦꯁꯣꯁꯤꯑꯦꯁꯟ, DSA ꯀꯛꯆꯤꯡꯅ ꯁꯤꯟꯗꯨꯅ ꯑꯦꯁꯣꯁꯤꯑꯦꯁꯟ ꯑꯁꯤꯒꯤ ꯄ꯭ꯂꯦꯒ꯭ꯔꯥꯎꯟꯗ ꯆꯠꯊꯔꯛꯈꯤꯕ 20th KK Memorial First Division Football League 2024ꯒꯤ winner social development organisation, SDO ꯄꯂꯦꯜꯅ ꯑꯣꯏꯈ꯭ꯔꯦ꯫ ꯑꯗꯨꯒ ꯁꯨꯒꯅꯨ ꯐꯨꯠꯕꯣꯜ ꯀ꯭ꯂꯕ, SFC ꯁꯨꯒꯅꯨꯅ ꯔꯅꯔꯁ ꯑꯞ ꯇꯥꯈ꯭ꯔꯦ꯫ ꯐꯨꯠꯕꯣꯜꯒꯤ ꯉꯁꯤ ꯑꯔꯣꯏꯕ ꯅꯨꯃꯤꯠꯇ SDO ꯄꯂꯦꯜ ꯑꯃꯗꯤ SFC ꯁꯨꯒꯅꯨ ꯑꯅꯤꯅ ꯁꯥꯟꯅꯈꯤ꯫ ꯃꯗꯨꯗ ꯇꯤꯝ ꯑꯅꯤꯃꯛ ꯄꯥꯟꯖꯜ ꯑꯃꯠꯇ ꯆꯟꯅꯕ ꯉꯝꯗꯕꯗꯒꯤ ꯗ꯭ꯔꯣ ꯆꯠꯈꯤ꯫ ꯑꯗꯨꯕꯨ ꯂꯤꯒ ꯑꯁꯤ ꯍꯧꯕꯗꯒꯤ ꯉꯁꯤ ꯐꯥꯎꯕꯗ ꯁꯥꯟꯅꯈꯤꯕ ꯃꯦꯆꯁꯤꯡꯗ SDO ꯄꯂꯦꯜꯗ ꯄꯨꯟꯅ ꯃꯦꯆ ꯃꯉꯥ ꯁꯥꯟꯅꯕꯗ ꯄꯣꯏꯟꯠ 11 ꯐꯪꯗꯨꯅ ꯈ꯭ꯋꯥꯏꯗꯒꯤ ꯃꯀꯣꯛꯇ ꯂꯩꯕꯗꯒꯤ ꯋꯤꯅꯔ ꯑꯣꯏꯈꯤꯕꯅꯤ꯫ SFC ꯁꯨꯒꯅꯨꯅ ꯄꯣꯏꯟ 10 ꯐꯪꯗꯨꯅ ꯑꯅꯤꯁꯨꯕꯗ, ꯑꯗꯨꯒ ꯑꯣꯜ ꯀꯛꯆꯤꯡ ꯈꯨꯅꯧ ꯑꯦꯁꯣꯁꯤꯌꯦꯁꯟ, ꯑꯛꯁꯥ, ꯀꯛꯆꯤꯡ ꯈꯨꯅꯧꯅ ꯄꯣꯏꯟ 9 ꯐꯪꯗꯨꯅ ꯑꯍꯨꯝꯁꯨꯕꯗ ꯂꯩꯈꯤ꯫ ꯐꯥꯔꯁ ꯗꯤꯕꯤꯖꯟ ꯐꯨꯠꯕꯣꯜ ꯂꯤꯒ ꯑꯁꯤꯗ ꯕꯦꯁ ꯒꯣꯜꯀꯤꯄꯔ SDO ꯄꯂꯦꯜꯒꯤ ꯖꯔꯁꯤ ꯅꯝꯕꯔ 1 ꯀꯤꯁꯟꯅ ꯇꯥꯈ꯭ꯔꯦ꯫ ꯕꯦꯁ ꯗꯤꯐꯦꯟꯗꯔꯗ FC ꯁꯨꯒꯅꯨꯒꯤ ꯖꯔꯁꯤ ꯅꯝꯕꯔ 3 M Ronald, ꯕꯦꯁ ꯃꯤꯗꯐꯤꯜꯗꯔꯅ SDO ꯄꯂꯦꯜꯒꯤ ꯖꯔꯁꯤ ꯅꯝꯕꯔ 23 S ꯁꯣꯃꯦꯁ, ꯍꯥꯏꯌꯦꯁ ꯁ꯭ꯀꯣꯔꯔꯁꯤꯡꯅ ꯒꯣꯜ ꯇꯔꯨꯛ ꯇꯔꯨꯛ ꯆꯟꯈꯤꯕꯒꯤꯗꯃꯛ ꯑꯥꯏꯐꯥ ꯏꯔꯦꯡꯕꯝꯒꯤ ꯖꯔꯁꯤ ꯅꯝꯕꯔ 25 ꯑꯦꯔꯦꯟꯗꯤ ꯑꯃꯗꯤ DYA Elang ꯈꯥꯡꯄꯣꯛꯄꯤꯒꯤ ꯖꯔꯁꯤ ꯅꯝꯕꯔ 6 Y ꯁꯤꯕꯗꯥꯁꯅ ꯑꯣꯏꯈ꯭ꯔꯦ꯫ ꯕꯦꯁ ꯄ꯭ꯂꯦꯌꯔꯅ SDO ꯄꯂꯦꯜꯒꯤ ꯖꯔꯁꯤ ꯅꯝꯕꯔ 21 S ꯕꯦꯔꯤꯁ ꯑꯃꯗꯤ ꯕꯦꯁ ꯐꯦꯌꯔ ꯄ꯭ꯂꯦ ꯇꯤꯝꯅ DYA Elang ꯈꯥꯡꯄꯣꯛꯄꯤꯅ ꯇꯥꯈ꯭ꯔꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯂꯨꯄꯥ ꯀ꯭ꯔꯣꯔ 300 ꯆꯪꯅ ꯄꯥꯏꯈꯠꯀꯗꯕ ꯑꯅꯧꯕ ꯁ꯭ꯀꯤꯝ 46 ꯉꯁꯤ ꯆꯤꯐ ꯃꯤꯅꯤꯁꯇꯔ N ꯕꯤꯔꯦꯟꯅ ꯂꯣꯟꯆ ꯇꯧꯈ꯭ꯔꯦ꯫ ꯀꯛꯆꯤꯡ ꯀꯩꯊꯦꯜꯗ ꯂꯂꯣꯟ ꯏꯇꯤꯛ ꯇꯧꯔꯤꯕꯁꯤꯡ ꯑꯃꯁꯨꯡ ꯀꯛꯆꯤꯡꯒꯤ ꯂꯅꯥꯏ ꯃꯤꯑꯣꯏꯁꯤꯡꯗ ꯄꯨꯕ ꯊꯥꯡꯕ ꯉꯝꯂꯣꯏꯗꯕ ꯗꯤꯃꯥꯟ ꯇꯧꯕꯤꯒꯅꯨ ꯍꯥꯏꯕꯒꯤ ꯋꯥꯀꯠ ꯃꯤꯐꯝ ꯐꯝꯈ꯭ꯔꯦ꯫ Stop Militarization and Ethnic Polarization in Manipur ꯍꯥꯏꯕ ꯍꯤꯔꯝꯗ ꯏꯐꯝꯒꯤ 15ꯔꯛꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯂꯣꯏꯅꯅ ꯁꯣꯁꯤꯌꯦꯜ ꯗꯤꯕꯦꯂꯞꯃꯦꯟ ꯑꯣꯔꯒꯅꯥꯏꯖꯦꯁꯟ ꯄꯂꯦꯜꯅ 20ꯁꯨꯕ KK Memorial First Division Football League 2024ꯒꯤ ꯋꯤꯅꯔ ꯑꯣꯏꯈ꯭ꯔꯦ꯫ ꯃꯇꯥꯡ ꯑꯁꯤꯗ ꯏꯃꯦꯖ ꯄꯥꯎꯗꯝ ꯁꯟꯗꯣꯛꯆꯕ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫